ꯃꯌꯥꯝꯕꯨ ꯑꯍꯥꯟꯕꯗ ꯈꯣꯏꯔꯝꯖꯔꯤ꯫ ꯑꯩꯒꯤ ꯋꯥꯔꯤꯕꯨ ꯅꯨꯡꯁꯤꯕꯤꯗꯅ ꯇꯥꯕꯤꯔꯤꯕꯁꯤꯡꯅ ꯑꯩꯒꯤ ꯋꯥꯔꯤꯁꯦ ꯅꯨꯡꯇꯤꯒꯤ ꯊꯥꯒꯠꯄꯤꯔꯛꯑꯣꯅ ꯍꯥꯏ꯫ ꯑꯩꯁꯨ ꯌꯥꯝꯅ ꯊꯥꯒꯠꯆꯅꯤꯡꯉꯤꯀꯣ꯫ ꯃꯌꯥꯝꯅ ꯑꯩꯅ ꯍꯩꯇ ꯍꯩꯇ ꯇꯧꯖꯕꯁꯤꯗ ꯀꯌꯥꯝ ꯍꯔꯥꯎ ꯍꯔꯥꯎ ꯇꯥꯕꯤꯕꯁꯦ ꯑꯩꯁꯨ ꯌꯥꯝ ꯅꯨꯡꯉꯥꯏꯖꯩ꯫ ꯑꯗꯣ ꯑꯩꯒꯤꯗꯤ ꯋꯥꯔꯤꯁꯦ ꯊꯥꯔꯛꯑꯒꯗꯤ ꯂꯩꯌꯦꯕꯀꯣ, ꯑꯗꯣ ꯊꯥꯔꯛꯇ꯭ꯔꯗꯤ ꯑꯩꯁꯨ ꯋꯥꯔꯤꯁꯦ ꯂꯩꯖꯗꯦ꯫ ꯑꯗꯨꯅꯅꯦ, ꯁꯥꯎꯕꯤꯒꯅꯣ꯫ ꯑꯗꯣ ꯑꯩꯉꯣꯟꯗ ꯋꯥꯔꯤ ꯊꯥꯔꯛꯅꯤꯡꯕ ꯂꯩꯔꯁꯨ ꯊꯥꯕꯤꯔꯛꯑꯣ꯫ ꯑꯗꯣ ꯈꯤꯇꯪ ꯐꯔꯛ ꯇꯥꯔꯒꯁꯨꯀꯣ, ꯑꯗꯣ ꯔꯦꯀꯣꯔꯠ ꯇꯧꯔꯒ ꯑꯗꯨꯝ ꯊꯥꯕꯤꯔꯛꯑꯣ, ꯑꯩ ꯑꯗꯣꯝꯒꯤ ꯃꯇꯦꯡ ꯄꯥꯡꯖꯒꯦ꯫ ꯑꯗꯣ ꯉꯁꯤꯒꯤ ꯋꯥꯔꯤꯁꯤꯗꯤ, ꯁꯤꯁꯨ ꯌꯥꯝ ꯅꯨꯡꯁꯤꯕ ꯋꯥꯔꯤꯅꯤꯀꯣ, ꯍꯥꯏꯗꯤ ꯂꯥꯏꯕꯛ ꯌꯥꯝ ꯊꯤꯔꯕꯤ ꯑꯃꯒꯤ ꯋꯥꯔꯤꯅꯤ꯫ ꯍꯧꯖꯤꯛꯀꯤ ꯏꯆꯦꯁꯦꯀꯣ, ꯃꯥꯁꯦ ꯌꯥꯝꯅ ꯅꯨꯡꯉꯥꯏꯕ ꯄꯨꯟꯁꯤ ꯑꯃ ꯑꯣꯏꯔꯛꯇꯦ ꯍꯥꯏꯌꯦ ꯑꯉꯥꯡ ꯑꯣꯏꯔꯤꯉꯩꯗꯒꯤꯀꯣ꯫ ꯃꯥꯕꯨ ꯄꯣꯛꯄ ꯏꯃꯥ ꯕꯕꯥꯅ ꯃꯥꯁꯦ ꯀꯌꯥ ꯀꯦꯌꯔ ꯂꯧꯕꯤꯔꯛꯇꯦ ꯍꯥꯏꯌꯦꯕꯀꯣ꯫ ꯑꯉꯥꯡ ꯑꯣꯏꯔꯤꯉꯩꯗꯒꯤ ꯑꯗꯨꯝ ꯋꯥꯔꯒ ꯂꯥꯛꯑꯦ ꯍꯥꯏꯌꯦ ꯃꯣꯏꯁꯦ꯫ ꯃꯣꯏ ꯏꯃꯨꯡꯁꯤꯁꯨ ꯌꯥꯝꯅ ꯋꯥꯕ ꯏꯃꯨꯡꯅꯦ꯫ ꯃꯄꯥꯅ ꯑꯗꯨꯝ ꯍꯟꯅ ꯌꯦꯡꯗꯕꯀꯣ, ꯅꯣꯡꯃꯒꯤ ꯈꯔ ꯊꯛꯑ ꯆꯥꯔꯒ ꯀꯣꯏꯂꯥꯎ ꯂꯥꯎꯔꯒ ꯂꯩꯕ꯫ ꯑꯗꯩ ꯏꯃꯨꯡꯁꯤꯒꯤ ꯚꯥꯔꯁꯤꯗꯤ ꯃꯃꯥꯅ ꯄꯨꯏ ꯍꯥꯏꯕꯀꯣ꯫ ꯑꯗ ꯃꯣꯏꯁꯦ ꯃꯥꯅ ꯄꯨꯡꯀꯛ ꯑꯗꯨꯝ ꯆꯥꯎꯔꯛꯄꯗꯤ ꯃꯣꯏꯁꯦ ꯍꯤꯗꯥꯛ ꯈꯔ ꯈꯔ ꯌꯣꯜꯂꯒ ꯑꯗꯨꯝ ꯍꯤꯡꯉꯛꯑꯦ ꯍꯥꯏ꯫ ꯑꯗꯩ ꯃꯥꯅ ꯀ꯭ꯂꯥꯁ 9 ꯀꯥꯔꯛꯄꯁꯦꯀꯣ, ꯀ꯭ꯂꯥꯁ 9 ꯀꯥꯔꯦ ꯍꯥꯏ ꯃꯥꯏ ꯃꯇꯝꯗꯨꯗ꯫ ꯑꯗꯨꯗꯒꯤ ꯃꯃꯥꯒ ꯃꯄꯥꯒꯁꯦ ꯇꯣꯉꯥꯟ ꯇꯣꯉꯥꯟꯅ ꯂꯩꯈꯤꯗꯣꯏꯅꯦꯕꯀꯣ꯫ ꯅꯣꯡꯃ ꯃꯣꯏ ꯂꯩꯀꯥꯏꯁꯤꯒꯤ ꯃꯩꯔꯥ ꯄꯥꯏꯕꯤꯁꯤꯡ ꯂꯥꯛꯑꯒ, "ꯅꯣꯏ ꯁꯤꯗ ꯍꯤꯗꯥꯛ ꯌꯣꯜꯂꯦ ꯍꯥꯏ, ꯑꯗ ꯍꯤꯗꯥꯛ ꯌꯣꯟꯕꯁꯦ ꯌꯥꯔꯔꯣꯏ, ꯐꯠꯇꯦ, ꯑꯗꯒꯤ ꯅꯣꯏꯁꯨ ꯅꯆꯥꯁꯤꯁꯨ ꯂꯩꯁꯥꯕꯤ ꯐꯥꯔꯦ, ꯑꯗꯨꯒ ꯅꯣꯏꯅ ꯁꯤꯗ ꯍꯤꯗꯥꯛꯀ ꯌꯣꯟꯁꯤꯜꯂꯤꯁꯦ ꯀꯩꯒꯤꯅꯣ?" ꯀꯥꯏꯅ ꯌꯥꯝ ꯊꯤꯅ ꯑꯗꯨꯝ ꯆꯩꯔꯝꯃꯦ ꯍꯥꯏꯌꯦꯕꯀꯣ꯫ ꯑꯗ ꯆꯩꯔꯝꯕꯗꯒꯤ ꯁꯤꯒꯤ ꯋꯥꯍꯧꯗꯒꯤ ꯁꯤꯒꯤ ꯅꯨꯃꯤꯗꯥꯡꯁꯦ ꯃꯄꯥꯁꯤꯒ ꯃꯃꯥꯁꯤꯒ ꯌꯥꯝ ꯈꯠꯅꯩ ꯍꯥꯏ꯫ ꯑꯁ, ꯄꯣꯠ ꯆꯩꯒꯁꯦ ꯍꯦꯛꯇ ꯂꯪꯈꯥꯏꯔꯒꯀꯣ, ꯑꯐ ꯐꯠꯇ ꯈꯪꯗꯅ ꯍꯦꯛꯇ ꯈꯠꯅꯩ ꯍꯥꯏ꯫ ꯑꯗꯩ ꯁꯥꯎꯗꯅ ꯃꯃꯥꯅ ꯃꯥꯁꯦ ꯄꯨꯔꯛꯑꯒꯀꯣ, ꯍꯧꯖꯤꯛꯀꯤ ꯏꯆꯦꯁꯦ ꯄꯨꯔꯛꯑꯒ ꯃꯣꯏꯁꯦ ꯃꯃꯥꯁꯤꯒꯤ ꯃꯄꯥꯝꯗ ꯍꯜꯂꯛꯑꯦ ꯍꯥꯏꯌꯦ꯫ ꯃꯄꯥꯝꯗ ꯍꯜꯂꯛꯑꯒ ꯂꯩꯔꯦ꯫ ꯅꯣꯡ ꯅꯤꯅꯤ ꯂꯩꯔꯦ ꯍꯥꯏ꯫ ꯑꯗꯩ ꯂꯩꯐꯝꯁꯦ ꯀꯌꯥ ꯅꯨꯡꯉꯥꯏꯇꯕ ꯍꯥꯏꯇꯥꯔꯦ꯫ ꯃꯣꯏꯒꯤ ꯃꯥꯃ ꯍꯣꯏ, ꯏꯅꯦ ꯍꯣꯏꯅꯁꯨ ꯂꯩꯍꯟꯅꯤꯡꯗꯕꯒꯤ ꯃꯑꯣꯡ ꯇꯧꯕ ꯍꯥꯏꯇꯥꯔꯦ꯫ ꯁꯤꯗꯒꯤ ꯑꯃꯨꯛ ꯃꯣꯏꯁꯦ ꯃꯟꯗꯣꯝꯆꯥ ꯍꯣꯏꯗ ꯆꯠꯂꯁꯦꯅ ꯍꯥꯏ ꯍꯥꯏꯕꯀꯣ, ꯃꯣꯏ ꯃꯃꯥꯁꯤꯅ꯫ ꯑꯗꯩ ꯃꯃꯥꯒꯤ ꯃꯅꯥꯎꯅꯨꯄꯤ ꯑꯃ, ꯏꯆꯦꯁꯤꯒꯤꯗꯤ ꯃꯟꯗꯣꯝꯆꯥ ꯇꯥꯔꯦ, ꯃꯣꯏꯗ ꯆꯠꯂꯁꯦꯅ ꯍꯥꯏꯕꯗꯤ ꯃꯣꯏꯗ ꯑꯃꯨꯛ ꯆꯠꯂꯤ ꯃꯣꯏꯁꯦ꯫ ꯑꯗꯩ ꯃꯟꯗꯣꯝꯆꯥ ꯍꯣꯏꯁꯤꯗ ꯂꯥꯛꯑꯦ ꯍꯥꯏꯌꯦ꯫ ꯑꯗꯩ ꯑꯗꯩ ꯃꯗꯣꯝꯆꯥ ꯍꯣꯏꯒꯤ ꯏꯃꯨꯡꯁꯤꯗꯤ ꯑꯗꯨꯝ ꯌꯨꯝꯗꯣꯡ ꯄꯣꯛ ꯑꯣꯏꯅ ꯇꯥꯖꯕ ꯍꯥꯏꯇꯥꯔꯦꯀꯣ꯫ ꯑꯗꯩ ꯃꯃꯥꯡ ꯁꯪꯒꯣꯏ, ꯑꯗꯒꯤ ꯅꯥꯀꯟ ꯁꯪꯒꯣꯏꯒ ꯂꯩꯔꯒ ꯌꯨꯝꯒꯁꯦ ꯄꯤꯛꯇꯛꯅ, ꯌꯥꯝ ꯃꯥꯅ ꯍꯦꯛ ꯌꯦꯡꯕꯗꯀꯣ ꯑꯗꯨꯝ ꯅꯨꯡꯉꯥꯏꯒꯗꯕ ꯃꯥꯟꯕꯗꯣ ꯂꯩꯕꯗ꯫ ꯑꯗꯩ ꯏꯪꯈꯣꯜꯒꯁꯦ ꯆꯥꯎꯅ ꯀꯣꯏꯔꯒ ꯂꯩ ꯍꯥꯏꯕꯀꯣ꯫ ꯃꯗꯣꯝꯆꯥ ꯍꯣꯏꯗ ꯂꯩꯕꯗꯤ ꯃꯥꯁꯦ ꯈꯔ ꯅꯨꯡꯉꯥꯏꯔꯛꯑꯦ ꯍꯥꯏꯌꯦ꯫ ꯋꯥꯈꯜꯗꯣ ꯈꯔ ꯁꯥꯟꯇꯤ ꯐꯪꯉꯛꯄ ꯍꯥꯏꯇꯥꯔꯦ꯫ ꯑꯗ ꯃꯗꯣꯝꯆꯥꯒꯤ ꯅꯨꯄꯥꯗꯨꯁꯨ ꯌꯥꯝ ꯐꯩ ꯍꯥꯏꯌꯦꯕꯀꯣ꯫ ꯃꯣꯏ ꯀꯀꯥꯁꯦ ꯌꯥꯝ ꯐꯩ ꯍꯥꯏꯌꯦ꯫ ꯑꯗꯩ ꯌꯥꯝ ꯂꯨꯅꯁꯨ ꯇꯧꯋꯦ ꯍꯥꯏꯌꯦ꯫ ꯑꯗ ꯃꯣꯏ ꯀꯀꯥꯁꯤꯅ "ꯅꯣꯏꯁꯦ ꯀꯌꯥꯝ ꯀꯨꯏꯅ ꯂꯩꯒꯦ ꯍꯥꯏꯅꯣ? ꯀꯌꯥꯝ ꯀꯨꯏꯅ ꯂꯩꯈꯤꯗꯣꯏꯅꯣ?"ꯅ ꯍꯪꯉꯦ ꯍꯥꯏꯌꯦꯕ꯫ ꯃꯃꯥꯁꯤꯅ "ꯃꯇꯝ ꯈꯔꯗꯤ ꯂꯩꯔꯒꯦ ꯈꯣꯠꯂꯒꯦ"ꯅ ꯋꯥꯔꯤ ꯁꯥꯟꯅꯕꯗꯒꯤ, ꯑꯣ, ꯑꯗꯨꯗꯤ ꯌꯨꯝꯁꯦ ꯈꯔ ꯄꯤꯛꯄ ꯍꯥꯏꯇꯥꯔꯦꯀꯣ꯫ ꯈꯔ ꯄꯤꯛꯄꯁꯤꯗꯤ ꯂꯩꯐꯝꯁꯦ ꯆꯤꯟꯕꯅꯤꯅ ꯁꯣꯝꯗ ꯑꯩꯈꯣꯏꯒꯤ ꯅꯥꯀꯟ ꯁꯪꯒꯣꯏꯁꯤꯗ ꯑꯩ ꯖꯤꯡꯒꯅ ꯈꯥꯖꯤꯟꯕꯤꯔꯒ ꯊꯣꯡ ꯄꯥꯟꯕꯤꯔꯒꯦ, ꯁꯤꯗ ꯑꯣꯏꯅ ꯂꯩꯔꯣꯅ ꯍꯥꯏꯕꯖꯥꯠꯅꯤ꯫ ꯑꯗ ꯍꯣꯏ ꯍꯥꯏꯅꯔꯒ ꯑꯗꯨꯃꯥꯏꯅ ꯂꯩ ꯍꯥꯏꯌꯦ꯫ ꯑꯗꯩ ꯃꯣꯏ ꯀꯀꯥꯁꯦ ꯌꯨꯝꯗ ꯀꯌꯥ ꯂꯩꯇꯦ ꯍꯥꯏꯕꯀꯣ, ꯊꯕꯛ ꯌꯥꯝ ꯆꯤꯟꯕ ꯃꯤꯅꯦ ꯍꯥꯏ, ꯊꯕꯛꯇꯣ ꯑꯗꯨꯝ ꯁꯨꯖ ꯅꯣꯝꯖꯕ ꯍꯥꯏꯇꯥꯔꯦ꯫ ꯃꯇꯝꯁꯤꯗ ꯃꯣꯏ ꯀꯀꯥꯁꯦ ꯑꯩꯈꯣꯏ ꯂꯥꯡꯐꯩꯗ ꯆꯠꯂꯒ ꯈꯣꯂꯥꯗ ꯂꯩꯔꯒ ꯑꯩꯈꯣꯏꯒꯤ ꯂꯝꯕꯤꯗ ꯀꯣꯏꯂꯥꯁ ꯊꯥꯕꯗꯣꯀꯣ, ꯑꯗꯩ ꯀꯣꯏꯂꯥꯁ ꯊꯥꯕ ꯁꯤꯁꯤꯒꯤ ꯊꯕꯛꯀꯤ ꯍꯦꯛ ꯍꯦꯛ ꯆꯠꯂꯦ ꯍꯥꯏꯌꯦꯕꯀꯣ꯫ ꯑꯗ ꯍꯦꯛꯇ ꯆꯠꯈꯤꯕ ꯍꯥꯏꯇꯥꯔꯦ꯫ ꯑꯗꯨꯒ ꯃꯔꯛ ꯃꯔꯛꯇꯗꯤ ꯑꯗꯨꯝ ꯍꯜꯂꯛꯄ, ꯁꯨꯃꯥꯏꯅ ꯇꯧꯋꯦ ꯍꯥꯏ꯫ ꯑꯗꯩ ꯌꯥꯝ ꯅꯨꯡꯉꯥꯏꯅ ꯃꯇꯝ ꯈꯔ ꯂꯩꯔꯀꯥꯟꯁꯤꯗ ꯃꯥꯁꯦ ꯀ꯭ꯂꯥꯁ, ꯃꯥꯁꯦ 9ꯁꯤꯗ ꯑꯃꯨꯛ ꯍꯟꯖꯤꯜꯂꯒ ꯇꯝꯃꯦ ꯍꯥꯏꯌꯦꯕꯀꯣ꯫ ꯃꯗꯣꯝꯆꯥ ꯍꯣꯏꯁꯤꯗ ꯂꯩꯔꯒ ꯑꯃꯨꯛ ꯇꯝꯃꯦ ꯍꯥꯏꯔꯦ꯫ ꯑꯗꯩ ꯃꯣꯏ ꯃꯃꯥꯁꯤꯗꯤ ꯀꯌꯥ, ꯍꯥꯏꯗꯤ ꯌꯥꯝ ꯅꯨꯡꯉꯥꯏꯊꯣꯛꯅ ꯂꯩꯕꯩ ꯇꯥꯏꯞꯇ ꯇꯧꯔꯛꯄꯗꯣꯀꯣ꯫ ꯃꯥꯁꯨ ꯂꯩꯁꯥꯕꯤ ꯃꯆꯥ ꯑꯃ ꯐꯥꯔꯕꯅꯤ, ꯑꯗꯣ ꯃꯆꯥꯁꯤꯒꯤ ꯀꯩꯝꯇ ꯈꯟꯗꯕꯒꯤ ꯃꯑꯣꯡꯗ ꯎꯔꯛꯄ꯫ ꯅꯣꯡꯉꯥꯟꯕꯗꯒꯤ ꯍꯥꯏꯗꯤ ꯀꯦꯔꯒꯒ ꯆꯠꯄ, ꯑꯗꯒꯤ ꯅꯨꯃꯤꯠ ꯇꯥꯔꯒ ꯍꯟꯖꯤꯜꯂꯛꯄ, ꯆꯠꯅꯤꯡꯕꯗ ꯆꯠꯄ, ꯑꯗꯒꯤ ꯑꯗꯨꯝ ꯃꯉꯣꯟꯗ ꯀꯌꯥ ꯑꯣꯟꯁꯤꯟꯕꯤꯗꯕ ꯍꯥꯏꯇꯥꯔꯦ, ꯃꯆꯥꯁꯤꯗ ꯑꯣꯏꯅ ꯌꯦꯡꯁꯤꯟꯕꯤꯗꯕ, ꯃꯥꯒꯤ ꯅꯨꯡꯉꯥꯏꯕ ꯁꯪꯁꯥꯔ ꯑꯃꯗ ꯑꯣꯏꯅ ꯂꯩꯊꯣꯛꯄ ꯍꯥꯏꯇꯥꯔꯦ, ꯈꯪꯕ꯭ꯔꯥ? ꯋꯥꯈꯜ ꯅꯨꯡꯉꯥꯏꯅ ꯃꯥꯒꯤ ꯑꯣꯏꯕ ꯁꯪꯁꯥꯔ ꯑꯃꯗ꯫ ꯁꯤꯁꯦ ꯏꯆꯦꯅ ꯀꯌꯥ ꯄꯥꯝꯗꯦ ꯍꯥꯏꯌꯦꯕꯀꯣ꯫ ꯑꯗꯣ ꯃꯥ ꯍꯥꯏꯁꯨ ꯍꯥꯏ ꯍꯥꯏꯌꯦ, "ꯏꯃꯥ, ꯅꯪ ꯆꯠꯄ ꯍꯦꯟꯃꯜꯂꯦ ꯈꯣꯠꯃꯜꯂꯦ, ꯏꯃꯨꯡꯒꯤ ꯊꯕꯛꯁꯤ ꯏꯃꯥꯅ ꯇꯧꯕ, ꯍꯥꯏꯗꯤ ꯁꯦꯟ ꯅꯨꯡ ꯂꯥꯏꯔꯤꯛ ꯇꯝꯕꯒꯤꯕꯨꯗꯤ ꯃꯃꯥꯅ ꯄꯨꯊꯣꯛꯆꯕ, ꯑꯗꯨ ꯏꯃꯥꯅ ꯃꯃꯥꯒꯤ ꯂꯤꯆꯠꯇꯣ ꯄꯥꯝꯗꯕꯒꯤꯒ" ꯍꯥꯏꯕꯁꯦ ꯃꯃꯥ ꯃꯣꯏꯕꯥꯅꯤꯁꯦ ꯌꯥꯝ ꯈꯠꯅꯩ ꯍꯥꯏꯌꯦꯕꯀꯣ꯫ ꯍꯥꯏꯗꯤ ꯃꯃꯥꯅ ꯑꯗꯨꯝ ꯆꯩꯕꯤꯕ, ꯉꯥꯡꯕꯤꯕ ꯇꯧꯕ ꯍꯥꯏꯇꯥꯔꯦ꯫ ꯑꯗꯒꯤ ꯐꯨꯔꯤꯠꯃꯛꯇꯅꯦ ꯂꯩꯔꯁꯨ ꯃꯥꯒꯤꯅꯦꯅꯒ ꯊꯝꯖꯕꯁꯦ ꯃꯃꯥꯁꯤꯅ ꯍꯦꯛꯇ ꯂꯤꯠꯁꯜꯂꯒ ꯍꯦꯛꯇ ꯆꯠꯈꯤꯕꯤ꯫ ꯍꯥꯏꯗꯤ ꯂꯩꯃꯤꯟꯅꯕꯗ ꯌꯥꯝ ꯅꯨꯡꯉꯥꯏꯇꯕ, ꯈꯣꯏꯗꯧ ꯁꯥꯎꯒꯠꯄ ꯍꯥꯏꯗꯣ ꯑꯣꯏ ꯍꯥꯏꯌꯦꯕꯀꯣ ꯃꯥꯒꯤ꯫ ꯑꯗꯩ ꯃꯥꯅ ꯑꯩꯁꯨ ꯈꯤꯇꯪ ꯂꯥꯏꯔꯤꯛ ꯇꯝꯃꯁꯨ ꯇꯝꯅ ꯃꯥꯁꯨꯀꯣ ꯄꯩꯁꯥꯒꯤ ꯗꯔꯀꯥꯔ ꯂꯩꯔꯛꯏꯗꯅꯀꯣ꯫ ꯑꯗꯨ ꯃꯥꯅ ꯑꯁ ꯑꯩꯁꯦ ꯁꯦꯜ ꯊꯣꯛꯄ ꯌꯥꯕ ꯊꯕꯛ ꯑꯃ ꯇꯧꯔꯗꯤ ꯀꯥꯏꯅ ꯈꯟꯕꯁꯤꯗ ꯑꯩꯈꯣꯏꯗꯤ ꯌꯨꯝꯗ ꯂꯩ ꯂꯩꯅ ꯑꯩꯈꯣꯏꯒꯤ ꯅꯨꯄꯤꯒꯤ ꯑꯩꯈꯣꯏꯒꯤ ꯁꯦꯜ ꯊꯣꯛꯄ ꯌꯥꯕ ꯊꯕꯛꯇꯤ ꯑꯩꯈꯣꯏꯒꯤ ꯐꯤ ꯁꯥꯕ, ꯐꯅꯦꯛ ꯁꯥꯕ ꯁꯤꯅꯤꯗꯅ꯫ ꯑꯗ ꯃꯥꯅ ꯃꯗꯣꯝꯆꯥꯁꯤꯗ, "ꯏꯟꯗꯣꯝꯆꯥ, ꯑꯩꯁꯨ ꯑꯩꯈꯣꯏ ꯈꯔ ꯈꯔ ꯇꯝꯒꯦ ꯅꯪꯅ ꯐꯤ ꯁꯥꯔꯤꯁꯦꯅ" ꯍꯥꯏꯕꯖꯥꯠꯅꯤꯗ꯫ ꯑꯗꯩ ꯃꯗꯣꯝꯆꯥꯁꯤꯅꯒ ꯐꯥꯒꯤ ꯇꯧꯋꯦ ꯍꯥꯏ, "ꯅꯪꯕꯨ ꯄꯩꯁꯥ ꯌꯥꯝ ꯆꯤꯜꯂꯕ꯭ꯔꯅꯦ ꯏꯆꯥꯕꯣ?" ꯀꯥꯏꯅꯒ꯫ ꯑꯗ ꯏꯃꯥꯗ ꯄꯩꯁꯥ ꯍꯥꯏꯕꯁꯤꯗꯤ ꯏꯃꯥꯗꯤ ꯏꯁꯧ ꯍꯦꯛꯇ ꯂꯥꯡꯉꯦ, ꯑꯗꯨꯒꯤꯅꯦꯅ ꯃꯥ ꯑꯗꯨꯝ ꯃꯗꯣꯝꯆꯥꯁꯤ ꯑꯗꯨꯝ ꯍꯥꯏꯖꯩ ꯍꯥꯏꯕꯀꯣ꯫ ꯑꯗꯩ ꯃꯗꯣꯝꯆꯥꯁꯤꯅ ꯐꯤꯁꯦ ꯃꯗꯣꯝꯆꯥꯒ ꯃꯥꯒ ꯁꯥꯃꯤꯟꯅꯔꯁꯦ, ꯃꯤ ꯑꯅꯤ ꯁꯥꯔꯗꯤ ꯊꯨꯅꯤ, ꯑꯗꯨꯒ ꯁꯦꯟꯗꯣꯡꯗꯣ ꯈꯥꯏꯒꯦ ꯍꯥꯏꯔꯒ ꯃꯥꯁꯦ ꯁꯤꯗꯒꯤ ꯑꯗꯨꯝ ꯑꯩꯈꯣꯏ ꯐꯤ ꯅꯨꯡ ꯁꯥꯔꯒꯀꯣ ꯑꯗꯨꯝ ꯂꯩꯔꯛꯑꯦ ꯍꯥꯏꯌꯦ꯫ ꯁꯤ ꯃꯇꯝꯁꯤꯗ ꯃꯥꯁꯦ ꯑꯩꯈꯣꯏꯒꯤ ꯏꯟꯈꯠꯂꯛꯄ ꯃꯇꯝꯒꯤ ꯑꯗꯨꯝ ꯅꯨꯄꯥꯒ ꯑꯗꯨꯝ ꯅꯨꯡꯁꯤꯅꯕ ꯀꯣꯏꯅꯕꯁꯦ ꯑꯗꯩ ꯍꯧꯔꯛꯑꯦ ꯍꯥꯏꯌꯦ꯫ ꯑꯗꯩ ꯄꯥꯎ ꯐꯥꯎꯅꯕꯁꯦ ꯑꯩꯈꯣꯏ ꯃꯗꯣꯝꯆꯥꯒꯤ ꯐꯣꯟꯗꯩꯒ ꯈꯔ ꯈꯔ ꯐꯥꯎꯅꯗꯅ ꯑꯗꯨꯝ ꯂꯩꯔꯛꯑꯦ ꯍꯥꯏꯌꯦꯕꯀꯣ꯫ ꯑꯗꯣ ꯁꯨꯃꯥꯏꯅ ꯆꯍꯤ 2ꯃꯨꯛꯁꯦ ꯃꯥꯁꯦ ꯑꯗꯨꯝ ꯂꯦꯜꯂꯛꯑꯦꯀꯣ, ꯃꯃꯥ ꯀꯌꯥ ꯂꯣꯟꯗꯤꯟꯅꯗꯅ ꯑꯗꯨꯝ ꯂꯩꯔꯛꯑꯦ꯫ ꯑꯗꯩ ꯅꯣꯡꯃ ꯃꯥꯒ ꯃꯃꯥꯟꯅꯕꯤ ꯑꯃꯒ ꯃꯣꯏꯁꯦ ꯍꯜꯂꯛꯄꯖꯥꯠꯅꯤꯗꯀꯣ, ꯁ꯭ꯀꯨꯜ ꯍꯜꯂꯛꯄꯀꯣ꯫ ꯑꯗ ꯍꯜꯂꯛꯄꯁꯤꯗ ꯃꯣꯏ ꯑꯗꯨꯋꯥꯏꯗꯨꯒꯤ ꯑꯩꯈꯣꯏꯒꯤ ꯃꯕꯨꯡ ꯍꯥꯏꯇꯥꯔꯦ, ꯂꯩꯀꯥꯏꯒꯤ ꯃꯕꯨꯡ ꯁꯤꯁꯤꯃꯒ ꯑꯩꯈꯣꯏꯒꯤ ꯅꯨꯄꯥ ꯑꯃꯒ ꯂꯩꯔꯝꯃꯦ ꯍꯥꯏ꯫ ꯒꯥꯔꯤ ꯃꯊꯛꯁꯤꯗ ꯇꯣꯡꯉꯒ ꯃꯣꯏꯁꯦ ꯋꯥꯔꯤ ꯑꯃ ꯁꯨꯝ ꯁꯥꯟꯅꯖꯔꯝꯕ ꯖꯥꯠꯅꯤꯗ꯫ ꯑꯁꯤꯗ ꯏꯆꯦꯁꯤꯅꯅꯦ ꯍꯦꯛ ꯎꯕꯁꯤꯗ ꯑꯗꯨꯝ ꯀꯩꯅꯣꯝꯃ ꯈꯟꯕꯗꯣꯀꯣ, ꯍꯥꯏꯗꯤ ꯃꯁꯛꯁꯦ ꯌꯥꯝ ꯐꯖꯩ ꯍꯥꯏꯌꯦꯕꯀꯣ꯫ ꯑꯗꯒꯤ ꯌꯥꯝꯅ ꯃꯤꯒꯤ ꯃꯃꯤꯠꯇꯗꯤ ꯐꯖꯔꯝꯗꯕ ꯌꯥꯏ, ꯑꯗꯣ ꯃꯥꯒꯤ ꯃꯃꯤꯠꯇꯗꯤꯅꯦ ꯑꯁ ꯌꯥꯝ ꯔꯥꯁꯤ ꯂꯩ ꯍꯥꯏꯌꯦ꯫ ꯏꯆꯦꯁꯤꯅ ꯈꯣꯏꯗꯥꯖꯔꯨꯕ, ꯍꯥꯏꯗꯤ ꯈꯣꯏꯗꯥꯖꯕꯗꯣꯀꯣ, ꯑꯗꯨꯒꯤꯔ ꯈꯪꯗꯦ, ꯌꯥꯝ ꯐꯖꯩꯌꯦ ꯈꯪꯕ꯭ꯔꯥ꯫ ꯏꯆꯦꯁꯦ ꯑꯗꯨꯝ ꯌꯦꯡꯉꯦ ꯃꯉꯣꯟꯗ ꯈꯪꯕ꯭ꯔꯥ꯫ ꯑꯗꯩ ꯃꯥꯅ ꯑꯗꯨꯝ ꯌꯦꯡꯕ ꯍꯧꯋꯦ꯫ ꯍꯧꯖꯤꯛꯀꯤ ꯅꯨꯄꯥꯁꯤꯅꯅꯦ ꯃꯉꯣꯟꯗ ꯍꯥꯟꯅ ꯌꯦꯡꯕ ꯍꯧꯔꯛꯇꯦ ꯍꯥꯏ, ꯏꯆꯦꯁꯤꯅ ꯃꯉꯣꯟꯗ ꯑꯗꯨꯝ ꯌꯦꯡꯉꯦ ꯍꯥꯏꯌꯦꯕꯀꯣ꯫ ꯑꯗꯩ ꯑꯗꯨꯝ ꯌꯦꯡ ꯌꯦꯡꯅ ꯃꯥꯁꯦ ꯑꯗꯨꯝ ꯆꯪꯉꯛꯑꯦꯀꯣ꯫ ꯑꯗꯩ ꯃꯥꯅ ꯑꯗꯨꯝ ꯈꯟꯖꯕꯗꯣꯀꯣ, ꯑꯁ ꯍꯧꯖꯤꯛꯀꯤ ꯅꯨꯄꯥꯗꯣ ꯀꯥꯏꯅꯒ, ꯃꯥꯁꯨ ꯅꯨꯄꯥꯗꯤ ꯀꯣꯏꯔꯤꯅꯤꯗꯅꯀꯣ, ꯑꯗꯨ ꯑꯣꯏꯔꯁꯨ ꯃꯥꯅ ꯈꯤꯇꯪ ꯄꯥꯝꯖꯕ ꯅꯨꯡꯁꯤꯖꯕꯗꯣ ꯊꯦꯡꯅꯖꯔꯨꯔꯕ ꯖꯥꯠꯅꯤꯗ꯫ ꯑꯗ ꯌꯥꯝꯅ ꯃꯉꯣꯟꯗ ꯊꯃꯣꯏꯁꯤꯗ ꯋꯥꯈꯜꯒꯁꯦ ꯌꯥꯝ ꯅꯨꯡꯉꯥꯏ ꯍꯥꯏꯕꯀꯣ, ꯑꯁ ꯑꯝꯇ ꯍꯥꯏꯔꯛꯑꯗꯤ ꯀꯥꯏꯅꯒ ꯈꯟꯕꯗꯣ꯫ ꯑꯗꯨꯃꯥꯏꯅ ꯑꯅꯤ ꯑꯍꯨꯝꯂꯛꯇꯤ ꯊꯦꯡꯅꯩ ꯍꯥꯏꯌꯦ ꯃꯣꯏꯁꯦ꯫ ꯅꯨꯄꯥꯁꯦ ꯃꯣꯏꯗ ꯑꯗꯥꯏꯗ ꯈꯔ ꯇꯣꯏꯅ ꯑꯗꯨꯝ ꯂꯥꯛꯄꯖꯥꯠꯅꯤꯗ꯫ ꯑꯗꯩ ꯅꯣꯡꯃꯗꯤ ꯃꯥꯁꯦ ꯅꯨꯃꯤꯗꯥꯡ ꯋꯥꯏꯔꯝ ꯑꯃ ꯗꯨꯀꯥꯟꯗ ꯊꯣꯛꯂꯛꯄ ꯍꯥꯏꯇꯥꯔꯦ꯫ ꯗꯨꯀꯥꯟꯗ ꯊꯣꯛꯂꯛꯄꯁꯤꯗ ꯍꯧꯖꯤꯛꯀꯤ ꯅꯨꯄꯥꯁꯤꯒ ꯃꯣꯏ ꯃꯕꯨꯡꯁꯤꯡꯁꯦ ꯁꯤꯁꯤꯒ ꯂꯩꯔꯝꯃꯦ ꯍꯥꯏ꯫ ꯑꯗ ꯃꯕꯨꯡꯁꯤꯅ "ꯑꯝꯇ ꯉꯥꯏꯈꯣꯅꯦ"ꯅ ꯍꯥꯏꯕꯖꯥꯠꯅꯤꯗ꯫ ꯑꯗ ꯃꯥ ꯑꯗꯨꯝ ꯍꯥꯏꯔꯛꯀꯗꯕꯀꯣ, ꯃꯥꯅ ꯍꯥꯏꯍꯟꯅꯤꯡꯕ ꯋꯥꯗꯣ ꯍꯥꯏꯔꯛꯀꯗꯕ ꯃꯥꯟꯗꯦ ꯅꯨꯃꯤꯠꯁꯤꯗ꯫ ꯑꯗꯣ ꯃꯥꯁꯦ ꯂꯩꯌꯦ꯫ ꯋꯥꯈꯜꯗꯤ ꯑꯗꯨꯝ ꯅꯨꯡꯉꯥꯏꯌꯦ, ꯈꯪꯕ꯭ꯔꯥ? ꯗꯤ ꯃꯥꯅ ꯅꯨꯡꯁꯤꯖꯕ ꯃꯤꯗꯣ ꯌꯥꯎꯕꯒꯤ ꯋꯥꯈꯜꯗꯤ ꯑꯗꯨꯝ ꯅꯨꯡꯉꯥꯏꯕꯗꯣꯀꯣ꯫ ꯑꯗ ꯑꯗꯨꯝ ꯏꯊꯥ ꯊꯥꯖꯗꯅ ꯍꯥꯏꯔꯛꯑꯦ ꯍꯥꯏꯕꯀꯣ꯫ ꯑꯗ ꯑꯩꯈꯣꯏ ꯏꯃꯥꯟꯅꯕꯁꯤꯅ "ꯅꯪꯁꯦ ꯑꯝꯇ ꯍꯥꯏꯕꯤꯌꯣꯌꯦ"ꯅ ꯍꯥꯏꯕꯖꯥꯠꯅꯤꯗ꯫ ꯑꯁ, ꯃꯥꯅ ꯅꯨꯃꯤꯠꯁꯤꯗ ꯍꯔꯥꯎꯕꯁꯤꯗꯤꯅꯦ, ꯌꯥꯝ ꯍꯔꯥꯎꯋꯦ ꯍꯥꯏꯌꯦ, ꯈꯪꯕ꯭ꯔꯥ? ꯌꯥꯝ ꯅꯨꯡꯉꯥꯏꯖꯕꯗꯣꯀꯣ꯫ ꯍꯥꯏꯍꯟꯅꯤꯡꯕ ꯃꯤꯅꯒ ꯀꯣ ꯅꯨꯡꯁꯤ ꯀꯥꯏꯅ ꯍꯥꯏꯔꯛꯄꯁꯦ ꯑꯩꯈꯣꯏꯗꯤ ꯑꯗꯨꯝ ꯍꯔꯥꯎ ꯇꯥꯕꯅꯤ꯫ ꯍꯥꯏꯗꯤ ꯑꯩꯈꯣꯏꯒꯤꯗꯤ, ꯑꯩꯈꯣꯏ ꯅꯨꯄꯤꯅ ꯍꯥꯏꯕꯁꯦ, ꯍꯣꯏ, ꯍꯥꯏꯕꯁꯨ ꯂꯩꯌꯦꯀꯣ, ꯅꯨꯡꯁꯤꯕꯒꯤ, ꯀꯩꯁꯨ ꯀꯥꯏꯗꯦ꯫ ꯑꯗꯣ ꯑꯌꯥꯝꯕꯅꯗꯤ ꯅꯨꯄꯥꯅ ꯍꯥꯏꯔꯛꯄ ꯉꯥꯏꯖꯩꯗꯅ ꯅꯨꯄꯤ ꯑꯩꯈꯣꯏꯗꯤ꯫ ꯑꯗꯣ ꯍꯥꯏꯍꯟꯅꯤꯡꯕ ꯃꯤꯅꯒ ꯍꯥꯏꯔꯛꯄꯁꯦ, ꯑꯁ, ꯌꯥꯝ ꯅꯨꯡꯉꯥꯏꯔꯝꯒꯅꯤ꯫ ꯃꯔꯥꯏꯕꯛ ꯌꯥꯝ ꯐꯩ꯫ ꯑꯗꯣ ꯑꯗꯨꯃꯥꯏꯅ ꯍꯥꯏꯔꯛꯑꯦ ꯍꯥꯏꯌꯦ꯫ ꯑꯗꯩ ꯃꯥꯁꯨ ꯑꯗꯨꯝ ꯈꯨꯝꯕꯁꯤꯗꯤ ꯏꯀꯥꯏꯖꯩ ꯍꯥꯏꯌꯦꯕꯀꯣ ꯃꯥꯁꯦ꯫ ꯑꯗꯣ ꯈꯨꯝꯁꯤ ꯀꯗꯥꯏ, ꯈꯨꯝꯃꯣꯏꯁꯤ ꯀꯗꯥꯏ, ꯃꯥꯁꯦ "ꯎꯝ" ꯀꯥꯏꯅꯒ ꯈꯤꯇꯪ ꯑꯃꯨꯛ ꯀꯩꯝꯇ ꯈꯨꯝꯃꯝꯗꯕꯤ ꯂꯥꯛꯑꯗꯤ ꯌꯥꯗꯦ ꯈꯟꯈꯤꯗ꯭ꯔꯥ ꯈꯟꯈꯤꯕꯒꯤꯀꯣ ꯃꯥꯅ "ꯎꯝ" ꯀꯥꯏꯅꯒ ꯍꯥꯏꯔꯝꯃꯤ, ꯈꯪꯕ꯭ꯔꯥ? ꯑꯗ ꯑꯗꯨꯃꯥꯏꯅ ꯍꯥꯏꯔꯝꯕꯗꯒꯤ ꯃꯣꯏꯁꯦ ꯅꯨꯡꯁꯤꯅꯈ꯭ꯔꯦꯀꯣ꯫ ꯅꯨꯡꯁꯤꯅꯕ ꯈꯔ ꯈꯔ ꯍꯧꯔꯛꯑꯦ꯫ ꯑꯗ ꯅꯨꯡꯁꯤꯅꯕ ꯍꯧꯔꯛꯄꯁꯤꯗ ꯑꯩꯈꯣꯏ ꯅꯣꯡ ꯅꯤꯅꯤ ꯂꯩꯔꯒꯀꯣ, ꯃꯃꯥꯟꯅꯕꯤꯁꯤꯒ ꯃꯥꯁꯤꯒ ꯁ꯭ꯀꯨꯜ ꯊꯣꯛꯂꯛꯄꯁꯤꯗꯅꯦ, ꯉꯥꯏꯔꯒ ꯂꯩꯔꯝꯃꯤꯌꯦ, ꯈꯪꯕ꯭ꯔꯥ? ꯑꯁ, ꯅꯨꯡꯉꯥꯏꯔꯝꯅꯤ꯫ ꯕꯤꯠ ꯊꯤ ꯂꯩꯅꯤ, ꯍꯥ? ꯑꯗꯣ ꯉꯥꯏꯔꯝꯃꯤ ꯍꯥꯏ꯫ ꯑꯗꯣ ꯉꯥꯏꯔꯝꯕꯁꯤꯗ ꯑꯁ, ꯃꯥꯁꯦ ꯃꯤꯍꯨꯟꯁꯦ ꯆꯣꯡꯉꯦ, ꯈꯪꯕ꯭ꯔꯥ? ꯍꯥꯏꯗꯤ ꯌꯥꯝꯅ ꯍꯔꯥꯎꯖꯕꯒꯤ ꯑꯗꯨꯝ ꯃꯤꯍꯨꯜ ꯑꯃ ꯆꯣꯡꯖꯕꯗꯣ꯫ ꯑꯗ "ꯑꯝꯇ ꯉꯥꯏꯈꯣꯅꯦ"ꯒ ꯍꯥꯏ꯫ ꯑꯁ, ꯈꯣꯟꯖꯦꯜꯒꯁꯦ ꯍꯦꯛꯇ ꯂꯨꯝ ꯂꯨꯝ ꯂꯥꯎꯏ꯫ ꯅꯨꯡꯁꯤꯕꯅꯕꯨ ꯉꯥꯡꯉꯗꯤ ꯌꯥꯝ ꯂꯨꯝꯈ꯭ꯔꯕ ꯈꯪꯗꯦ ꯃꯣꯏꯁꯦ꯫ ꯈꯣꯟꯖꯦꯜꯒꯁꯦ ꯌꯥꯝ ꯂꯨꯝ ꯂꯨꯝ ꯂꯥꯎꯅ ꯍꯥꯏꯔꯛꯑꯦ ꯍꯥꯏꯌꯦ꯫ ꯑꯗ ꯂꯦꯇꯔ ꯑꯃ ꯄꯤꯔꯛꯑꯦ ꯍꯥꯏ꯫ ꯄꯨꯟꯁꯤꯒꯤ ꯑꯍꯥꯟꯕ ꯑꯣꯏꯅꯀꯣ, ꯃꯥꯒꯤ ꯄꯥꯝꯃꯨꯕꯁꯤꯅ ꯃꯉꯣꯟꯗ ꯂꯦꯇꯔ ꯑꯃ ꯄꯤꯔꯛꯑꯦ ꯍꯥꯏꯌꯦꯕꯀꯣ꯫ ꯑꯗ ꯂꯦꯇꯔꯁꯦ ꯂꯧꯁꯜꯂꯤ꯫ ꯂꯦꯇꯔꯁꯦ ꯂꯧꯕꯁꯤꯗꯅꯦ, ꯃꯥꯅ ꯃꯥꯒꯤ ꯄꯥꯝꯃꯨꯕꯁꯦ ꯎꯍꯧꯕꯁꯦ, ꯃꯃꯥꯏ ꯃꯁꯥ ꯀꯔꯤꯝꯇ ꯎꯍꯧꯗꯦ꯫ ꯁꯨꯞꯅꯇꯪꯒꯤ ꯈꯨꯕꯤꯁꯦ, ꯑꯩꯈꯣꯏ ꯂꯦꯇꯔꯗꯣ ꯄꯤꯔꯛꯄꯗ ꯈꯨꯕꯤꯗꯣ ꯎꯔꯝꯅꯤꯗꯅꯀꯣ, ꯈꯨꯕꯤꯁꯤ ꯎꯏꯌꯦ꯫ ꯈꯨꯕꯤꯁꯤꯐꯥꯎ ꯍꯦꯛ ꯅꯨꯡꯁꯤꯌꯦ, ꯈꯪꯕ꯭ꯔꯥ? ꯅꯨꯡꯁꯤꯕꯁꯦ ꯌꯥꯝ ꯅꯨꯡꯁꯤꯖꯥꯠꯅꯤꯗ꯫ ꯅꯨꯡꯁꯤ ꯍꯥꯏ꯫ ꯑꯗꯩ ꯂꯦꯇꯔꯁꯦ ꯃꯃꯥꯟꯅꯕꯤꯒ ꯇꯧꯔꯒ ꯄꯥꯃꯤꯟꯅꯗꯅꯒ ꯌꯥꯝ ꯍꯔꯥꯎ ꯍꯔꯥꯎ ꯄꯥꯏ ꯍꯥꯏꯕꯀꯣ꯫ ꯑꯗꯩ ꯄꯥꯕꯁꯤꯗ ꯐꯣꯟ ꯅꯝꯕꯔ ꯏꯔꯝꯃꯦ ꯍꯥꯏ꯫ ꯅꯨꯄꯥꯁꯤꯅ ꯃꯥꯒꯤ ꯐꯣꯟ ꯅꯝꯕꯔ ꯑꯃ ꯏꯖꯔꯝꯃꯦ ꯍꯥꯏ꯫ ꯑꯗ ꯃꯥꯁꯦ ꯃꯌꯨꯝ ꯌꯧꯕꯒꯀꯣ, ꯑꯩꯈꯣꯏ ꯃꯟꯗꯣꯝꯆꯥꯒꯤ ꯐꯣꯟꯁꯤꯗꯒꯤ ꯃꯥꯅ ꯐꯣꯟ ꯇꯧꯔꯦ꯫ ꯑꯗꯩ ꯐꯣꯟꯁꯤꯗꯤ ꯄꯥꯏꯈꯠꯂꯛꯈꯤꯗꯦ ꯍꯥꯏ, ꯃꯥ ꯀꯥꯎꯗꯦ ꯍꯥꯏꯕꯀꯣ꯫ ꯃꯥꯅ ꯑꯍꯥꯟꯕ ꯇꯧꯕ ꯐꯣꯟꯁꯦ ꯃꯣꯏ ꯄꯥꯝꯃꯨꯕꯁꯦ ꯄꯥꯏꯈꯠꯂꯛꯇꯦ꯫ ꯑꯗꯩ ꯃꯥꯅ ꯁꯤ ꯏꯟꯗꯣꯝꯆꯥꯒꯤ ꯅꯝꯕꯔꯅꯦꯅ ꯑꯩꯈꯣꯏ ꯃꯦꯁꯦꯖ ꯊꯥꯔꯝꯃꯦ ꯍꯥꯏꯌꯦꯕꯀꯣ꯫ ꯑꯗꯩ ꯁꯨꯃꯥꯏꯅ ꯇꯧꯕꯗꯤ ꯃꯣꯏꯁꯦ ꯈꯔ ꯈꯔ ꯑꯗꯨꯝ ꯄꯥꯎ ꯐꯥꯎꯅꯔꯦ, ꯑꯗꯒꯤ ꯅꯨꯡꯁꯤꯅꯔꯦꯕꯀꯣ꯫ ꯑꯗꯒꯤ ꯆꯠꯄꯗꯒ ꯑꯩꯈꯣꯏ ꯅꯣꯡ ꯐꯥꯗꯣꯛꯀ ꯊꯦꯡꯅꯗꯅ ꯍꯥꯏꯅꯒ ꯇꯧꯋꯦ꯫ ꯏꯆꯦꯁꯤꯅ ꯌꯥꯝꯅ ꯁꯥꯎꯅꯤꯡꯈꯤꯕꯀꯣ, ꯃꯥꯅ ꯃꯥꯒꯤ ꯃꯃꯥꯁꯤꯗ ꯌꯥꯝꯅ ꯅꯨꯡꯉꯥꯏꯇꯕ ꯅꯨꯃꯤꯠ ꯑꯃ ꯍꯥꯏꯔꯒꯗꯤꯅꯦ, ꯁꯤꯁꯤꯒꯤ ꯅꯨꯃꯤꯠꯁꯤꯅꯦ ꯍꯥꯏꯌꯦꯕꯀꯣ꯫ ꯅꯨꯃꯤꯠꯁꯦ ꯃꯣꯏꯁꯦ ꯑꯩꯈꯣꯏ ꯂꯤꯂꯥ ꯌꯦꯡꯕ ꯆꯠꯁꯦꯅ ꯍꯥꯏꯅꯕꯀꯣ꯫ ꯑꯗꯨ ꯂꯤꯂꯥ ꯌꯦꯡꯕ ꯁꯨꯝ ꯆꯠꯅꯕ, ꯆꯠꯅꯕꯁꯤꯗ ꯃꯃꯥꯁꯤꯗꯤ ꯆꯠꯂꯔꯣꯏꯒꯦꯅ ꯂꯩꯍꯧꯔꯕ꯫ ꯑꯗꯩ ꯃꯥꯅ, "ꯑꯁ, ꯃꯃꯥ ꯆꯠꯂꯣꯏꯗꯕ ꯑꯣꯏꯔꯗꯤ ꯏꯃꯥ ꯆꯥꯛꯁꯦ ꯅꯪ ꯊꯣꯡꯉꯨꯀꯣꯅ" ꯍꯥꯏ ꯊꯅꯝꯃꯒ ꯃꯥꯁꯦ ꯂꯤꯂꯥ ꯆꯠꯇꯣꯏꯅꯦꯅ ꯑꯩꯈꯣꯏ ꯍꯔꯥꯎꯖꯕꯤꯗꯣꯀꯣ꯫ ꯑꯗꯩ ꯃꯟꯗꯣꯝꯆꯥ ꯍꯣꯏꯁꯤꯒ ꯃꯥꯁꯦ ꯄꯨꯟꯅ, ꯃꯟꯗꯣꯝꯆꯥꯁꯤꯒ ꯑꯗꯒꯤ ꯃꯃꯥꯟꯅꯕꯤꯁꯤꯡꯁꯤꯒ ꯄꯨꯟꯅ ꯃꯣꯏꯁꯦ ꯂꯤꯂꯥꯁꯦ ꯌꯦꯡꯉꯨꯔꯦ ꯍꯥꯏꯌꯦꯀꯣ꯫ ꯑꯗꯩ ꯋꯥꯈꯜꯗꯤ ꯌꯥꯝ ꯅꯨꯡꯉꯥꯏ, ꯃꯥꯁꯦ ꯈꯔꯒ ꯀꯦꯖꯩ ꯍꯥꯏꯌꯦꯕꯀꯣ, ꯍꯥꯏꯗꯤ ꯃꯥꯒꯤ ꯄꯥꯝꯃꯨꯕꯗꯣ ꯑꯩꯈꯣꯏ ꯊꯦꯡꯅꯗꯣꯏꯅꯤꯅ ꯀꯥꯏꯅꯒ ꯈꯟꯖꯕꯗꯣ, ꯈꯪꯕ꯭ꯔꯥ? ꯑꯗꯨꯒ ꯂꯥꯛꯑꯣꯅꯁꯨ ꯃꯥꯅ ꯍꯥꯏꯒꯦ ꯍꯥꯏꯕ, ꯂꯤꯂꯥ ꯌꯦꯡꯕ, ꯑꯩ ꯂꯤꯂꯥ ꯌꯦꯡꯕ ꯆꯠꯇꯣꯏꯅꯤ, ꯂꯥꯛꯑꯣꯅꯁꯨ ꯃꯥꯏ ꯄꯥꯝꯃꯨꯕꯁꯤꯗ ꯃꯥꯅ ꯍꯥꯏꯒꯦ ꯍꯥꯏꯌꯦꯕꯀꯣ꯫ ꯑꯗꯩ ꯂꯥꯛꯑꯦ ꯍꯥꯏꯌꯦꯕꯀꯣ꯫ ꯑꯗꯩ ꯑꯆꯥꯄꯣꯠꯀ ꯂꯩꯔꯛꯇꯅ ꯄꯤꯔꯛꯑꯦ ꯍꯥꯏ꯫ ꯑꯁ, ꯌꯥꯝ ꯅꯨꯡꯉꯥꯏꯅ ꯑꯗꯨꯝ ꯂꯤꯂꯥꯗꯣ ꯃꯃꯥꯟꯅꯕꯤ ꯃꯌꯥꯝꯒ ꯌꯦꯡꯃꯤꯟꯅꯗꯅ ꯃꯥꯒꯤ ꯌꯥꯝ ꯋꯥꯈꯜ ꯅꯨꯡꯉꯥꯏꯅ ꯑꯗꯨꯝ, ꯍꯥꯏꯗꯤ ꯀꯨꯝꯍꯩ ꯑꯃ ꯊꯣꯛꯄ ꯃꯇꯝꯗ ꯅꯨꯡꯁꯤꯕꯒ ꯂꯥꯛꯑꯒ ꯄꯨꯟꯅꯒ ꯌꯦꯡꯃꯤꯟꯅꯔꯒ ꯑꯩꯈꯣꯏ ꯃꯨꯠ ꯑꯃꯗ ꯅꯨꯡꯉꯥꯏꯕꯤꯗꯣ, ꯑꯗꯨꯅꯦꯕ ꯃꯥꯅ ꯇꯧꯔꯤꯁꯦ꯫ ꯑꯗꯨꯃꯥꯏꯅ ꯇꯧꯔꯒ ꯃꯥꯁꯦ ꯍꯜꯂꯛꯑꯦ ꯍꯥꯏꯌꯦ꯫ ꯍꯜꯂꯛꯄꯁꯦ ꯈꯔ ꯊꯦꯡꯉꯦ ꯍꯥꯏꯕ꯫ ꯑꯩꯈꯣꯏ ꯂꯤꯂꯥ ꯂꯣꯏꯕꯁꯦ ꯅꯨꯃꯤꯗꯥꯡꯗ ꯂꯤꯂꯥ ꯇꯧꯔꯗꯤ ꯊꯦꯡꯉꯤꯗꯅꯀꯣ꯫ ꯑꯗ ꯊꯦꯡꯉꯦ ꯍꯥꯏꯌꯦ ꯂꯤꯂꯥ ꯂꯣꯏꯕꯁꯦ꯫ ꯑꯗꯩ ꯆꯪꯉꯛꯄ ꯀꯥꯟꯁꯤꯗ ꯃꯗꯣꯝꯆꯥꯁꯤꯗꯤ ꯏꯃꯨꯡꯗ ꯆꯪꯍꯧꯔꯕ꯫ ꯑꯗꯩ ꯃꯥꯅ ꯂꯥꯛꯄꯁꯦ ꯃꯗꯣꯝꯆꯥꯒꯤ ꯃꯥꯡꯒꯣꯟꯁꯤꯗꯒꯤ ꯂꯥꯛꯑꯒ ꯙꯔꯤꯁꯦ ꯀꯨꯝꯊꯔꯛꯇꯣꯏꯅꯦꯕꯀꯣ꯫ ꯃꯣꯏ ꯁꯪꯒꯣꯏ, ꯅꯥꯀꯟ ꯁꯪꯒꯣꯏꯗ ꯂꯩꯕꯅꯤꯅ꯫ ꯁꯤꯗꯒꯤ ꯀꯨꯝꯊꯔꯛꯄꯁꯤꯗꯅꯦ, ꯈꯪꯕ꯭ꯔꯥ, ꯑꯩꯈꯣꯏꯒꯤ ꯅꯨꯄꯥ ꯑꯃ ꯑꯩꯈꯣꯏ ꯐꯠ ꯊꯣꯛꯈꯤꯕ ꯍꯥꯏꯇꯥꯔꯦ꯫ ꯃꯣꯏꯅ ꯂꯩꯅꯔꯤꯕ ꯀꯥꯁꯤꯗꯒꯤ ꯅꯨꯄꯥ ꯑꯃ ꯐꯠ ꯊꯣꯛꯈꯤꯕ꯫ ꯑꯗꯣ ꯃꯩꯉꯥꯟꯗꯨꯅ ꯑꯗꯨꯝ ꯏꯉꯥꯟ ꯉꯥꯟꯅ ꯎꯏ ꯍꯥꯏꯌꯦꯕꯀꯣ꯫ ꯑꯗꯣ ꯃꯥꯁꯦ ꯌꯥꯝ ꯁꯥꯎꯅꯤꯡꯕꯗꯣ, ꯈꯪꯕ꯭ꯔꯥ, ꯉꯥꯛꯇꯪꯗꯤ ꯆꯞ ꯂꯦꯞꯄꯤ꯫ ꯀꯩꯅꯣꯅꯦꯅ, ꯍꯥꯏꯗꯤ ꯃꯃꯥꯒ ꯃꯥꯒ ꯈꯛꯇꯪ ꯂꯩꯕ ꯏꯃꯨꯡꯁꯤꯗ ꯅꯨꯄꯥ ꯑꯃ ꯐꯠ ꯊꯣꯛꯈꯤꯕꯁꯤꯗ, ꯃꯥ ꯀꯩꯅꯣꯅꯦꯅ ꯈꯟꯕꯗꯣ꯫ ꯑꯗꯩ ꯃꯥꯁꯦ ꯃꯤꯍꯨꯟꯁꯦ ꯑꯗꯨꯝ ꯁꯥꯎꯅꯤꯡꯕ, ꯃꯤꯍꯨꯟ ꯀꯥꯡꯕ ꯍꯧꯔꯛꯑꯦ ꯍꯥꯏꯕꯀꯣ꯫ ꯃꯃꯥꯁꯤꯗ ꯃꯥꯅ ꯄ꯭ꯔꯞ ꯄ꯭ꯔꯞ ꯆꯪꯁꯤꯜꯂꯒ, "ꯍꯧꯖꯤꯛꯀꯤꯗꯣ ꯀꯅꯥꯅꯣꯅ?" ꯃꯥꯁꯦ ꯈꯣꯟ ꯈꯔ ꯋꯥꯡꯅ ꯍꯥꯏ ꯍꯥꯏꯕꯀꯣ꯫ ꯃꯃꯥꯁꯦ ꯈꯨꯝꯃꯛꯇꯦ ꯍꯥꯏ꯫ ꯃꯥꯅ ꯑꯃꯨꯛꯁꯨ ꯍꯟꯖꯟꯅ ꯍꯪꯉꯦ, "ꯍꯧꯖꯤꯛꯀꯤꯗꯣ ꯀꯅꯥꯅꯣꯅ?" ꯃꯥꯁꯦ ꯈꯔ ꯁꯥꯡꯒꯠꯂꯒ ꯉꯥꯡꯉꯦ ꯍꯥꯏꯌꯦꯕꯀꯣ꯫ ꯑꯗ ꯃꯃꯥꯁꯤꯅ, "ꯌꯥꯝ ꯇꯥꯅꯤꯡꯗꯦ, ꯑꯩꯈꯣꯏ ꯂꯩꯔꯤꯁꯦ ꯃꯤ ꯃꯌꯨꯝꯗꯅꯤ, ꯆꯒꯠ ꯆꯒꯠ ꯉꯥꯡꯒꯅꯨ, ꯀꯣꯛ ꯇꯨꯝꯃꯨ ꯌꯥꯗ꯭ꯔꯅ?" ꯏꯔꯥꯏ ꯂꯥꯏꯅ ꯈꯨꯝꯗꯣꯔꯛꯄ ꯍꯥꯏꯇꯥꯔꯦ꯫ ꯁꯤꯒꯤ ꯅꯨꯃꯤꯠꯁꯤꯗꯀꯣ ꯃꯥꯅ ꯌꯥꯝ ꯅꯨꯡꯉꯥꯏꯇꯕꯁꯦ, ꯃꯤꯒꯤ ꯃꯌꯨꯝꯅꯤ ꯍꯥꯏꯕꯁꯤꯗ ꯃꯥꯁꯦ, ꯃꯥꯅ ꯃꯃꯥꯁꯤꯗ ꯉꯥꯡꯅꯤꯡꯉꯤꯕ, ꯆꯩꯅꯤꯡꯉꯤꯕꯁꯦ ꯑꯝꯇ ꯊꯧꯅꯥ ꯐꯨꯗꯣꯛꯄ ꯉꯝꯗꯕꯗꯣꯀꯣ, ꯍꯥꯏꯗꯤ ꯃꯤꯅ ꯏꯃꯨꯡꯁꯤꯗꯒꯤ ꯈꯪꯅꯔꯒꯀꯣ, ꯃꯃꯥꯒꯤ ꯇꯁꯦꯡꯅ ꯃꯃꯥꯒꯤ ꯂꯤꯆꯠꯁꯦ ꯈꯪꯅꯔꯒ ꯇꯥꯟꯊꯣꯔꯒ ꯀꯔꯥꯏꯗ ꯂꯩꯕ, ꯍꯥꯏꯗꯤ ꯃꯄꯥꯒꯤ ꯃꯅꯥꯛꯇꯗꯤ ꯃꯣꯏꯁꯦ ꯁꯨꯡꯆꯠ ꯆꯠꯅꯤꯡꯗꯦ ꯍꯥꯏꯕꯀꯣ, ꯃꯥ ꯃꯁꯥꯃꯛꯁꯨ ꯃꯄꯥꯒꯤ ꯃꯅꯥꯛꯁꯤꯗ ꯂꯩꯅꯤꯡꯗꯦ ꯍꯥꯏꯕ꯫ ꯁꯤꯁꯤꯒꯤ ꯍꯦꯛ ꯈꯟꯕꯗ ꯃꯥꯁꯦ ꯋꯥꯁꯦ ꯑꯃꯠꯇ ꯀꯥꯡꯊꯣꯛꯄ ꯉꯥꯡꯊꯣꯛꯄ ꯉꯝꯗꯕ ꯍꯥꯏꯇꯥꯔꯦ꯫ ꯃꯥꯁꯦ ꯉꯁꯥꯏꯒꯤ ꯍꯔꯥꯎꯔꯨꯕ, ꯑꯩꯈꯣꯏꯒꯤ ꯄꯥꯝꯃꯨꯕ ꯊꯦꯡꯅꯔꯨꯕꯒꯤ ꯋꯥꯈꯜꯒꯅꯦ ꯂꯣꯏ ꯀꯥꯎꯏ, ꯈꯪꯕ꯭ꯔꯥ? ꯃꯥꯁꯦ ꯀꯞꯄꯦ ꯍꯥꯏꯌꯦꯕꯀꯣ꯫ ꯃꯥꯅꯅꯦ ꯃꯃꯥꯁꯤꯗ ꯃꯃꯤꯠꯁꯦ ꯈꯥꯅ ꯌꯦꯡꯉꯦ, ꯈꯪꯕ꯭ꯔꯥ? ꯀꯞꯄꯒ꯫ ꯃꯃꯥꯁꯦ ꯀꯩꯝ ꯈꯪꯖꯟꯅꯗꯦ꯫ ꯁꯦ ꯃꯥꯁꯦ ꯑꯍꯤꯡꯁꯦ ꯊꯦꯡꯉꯦꯅ ꯃꯥꯁꯦ ꯇꯨꯝꯅꯕ ꯍꯣꯠꯅꯕꯖꯥꯠꯅꯤꯗ꯫ ꯇꯨꯝꯅꯕ ꯍꯣꯠꯅꯕꯁꯦ ꯇꯨꯝꯕ ꯌꯥꯗ꯭ꯔꯦꯅꯦ꯫ ꯑꯗꯩ ꯆꯥꯛ ꯑꯃꯨꯛ ꯆꯥꯒꯦꯗꯅꯀꯣ, ꯁꯨꯝ ꯇꯨꯝꯕ ꯌꯥꯗꯕꯗ ꯆꯥꯛ ꯆꯥꯒꯦꯅ ꯈꯜꯂꯒꯅꯦ, ꯍꯧꯒꯠꯂꯒ ꯃꯥ ꯆꯐꯨ ꯄꯥꯛꯄꯖꯥꯠꯅꯤꯗ꯫ ꯃꯃꯥꯅ ꯆꯥꯛꯁꯤꯁꯨ ꯊꯣꯡꯕꯤꯔꯝꯗ꯭ꯔꯕ ꯍꯥꯏꯇꯥꯔꯦ꯫ ꯌꯦꯡꯉꯣꯕ, ꯀꯌꯥꯗ, ꯍꯥꯏꯗꯤ, ꯃꯥꯅ ꯍꯦꯛ ꯇꯧꯔꯛꯄ ꯊꯕꯛꯁꯤꯃꯛꯇꯕꯨ ꯃꯃꯥꯅ ꯇꯧꯔꯛꯄ ꯊꯕꯛꯁꯦ, ꯃꯥ ꯍꯥꯏꯁꯦ ꯈꯣꯏꯗꯧꯁꯦ ꯄꯪꯁꯥꯎꯗ ꯁꯥꯎꯅꯤꯡꯉꯤ꯫ ꯆꯥꯛꯇꯣ ꯈꯤꯇꯪ ꯑꯣꯏꯔꯁꯨ ꯊꯣꯡꯕꯤꯔꯝꯕ ꯌꯥꯏ ꯁꯤꯅꯤꯗ꯫ ꯑꯗꯨ ꯆꯥꯛꯇꯨ ꯐꯥꯎꯕ ꯊꯣꯡꯕꯤꯔꯝꯗꯦ ꯍꯥꯏ꯫ ꯁꯨꯃꯥꯏꯅ ꯂꯩꯔꯦ ꯃꯣꯏꯁꯦ꯫ ꯑꯗꯨꯝ ꯁꯨꯃꯥꯏꯅ ꯑꯗꯨꯝ ꯃꯥꯒꯤ ꯄꯦꯟꯕ ꯄꯦꯟꯗꯕꯁꯦ ꯑꯗꯨꯝ ꯈꯥꯡꯖꯤꯜꯂꯒ ꯃꯥꯁꯦ ꯂꯩꯖꯔꯛꯑꯦꯀꯣ꯫ ꯑꯗꯩ ꯃꯥꯅ ꯌꯥꯝꯅ ꯅꯨꯡꯉꯥꯏꯇꯕ ꯅꯨꯃꯤꯠ ꯍꯥꯏꯇꯥꯔꯦ, ꯑꯗꯨꯒ ꯊꯃꯣꯏꯗꯁꯨ ꯌꯥꯝꯅ ꯍꯔꯥꯎꯈꯤꯕ ꯅꯨꯃꯤꯠꯁꯦ, ꯃꯥꯅ ꯄꯨꯟꯁꯤꯒꯤ ꯀꯥꯎꯕ ꯉꯝꯗꯕ ꯍꯥꯏꯇꯥꯔꯦ, ꯄꯨꯟꯁꯤꯒꯤ ꯀꯥꯎꯕ ꯉꯝꯗꯕ ꯊꯧꯗꯣꯛꯁꯦ ꯁꯤꯁꯤꯅꯤ ꯍꯥꯏꯌꯦ꯫ ꯅꯨꯡꯗꯥꯡ ꯋꯥꯏꯔꯝ ꯑꯃ ꯃꯥꯁꯦ, ꯃꯃꯥꯁꯦ ꯍꯜꯂꯛꯇꯕ ꯍꯥꯏꯇꯥꯔꯦ꯫ ꯑꯗꯩ ꯃꯃꯥꯁꯦ ꯍꯜꯂꯛꯇꯕꯁꯤꯗ ꯃꯥꯁꯦ ꯍꯜꯂꯛꯈꯤꯗ꯭ꯔꯥ, ꯑꯩꯈꯣꯏ ꯅꯨꯃꯤꯠꯀ ꯇꯥꯔꯁꯨ ꯑꯗꯨꯝ ꯍꯦꯛꯇ ꯍꯜꯂꯛꯄꯅꯤꯅ ꯃꯃꯥꯁꯦ ꯍꯜꯂꯛꯈꯤꯗ꯭ꯔꯥꯅ ꯃꯥꯁꯦ ꯁꯨꯝ ꯈꯜꯂꯦ ꯍꯥꯏꯕꯀꯣ ꯅꯨꯃꯤꯠꯁꯦ꯫ ꯑꯗ ꯈꯜꯂꯒ ꯃꯗꯣꯝꯆꯥꯁꯤꯅ ꯆꯪꯁꯤꯜꯂꯛꯑꯒ, "ꯅꯣꯏ ꯃꯥꯗꯣ ꯍꯜꯂꯛꯑꯔꯣꯏꯅ" ꯍꯥꯏꯕꯖꯥꯠꯅꯤꯗ꯫ "ꯅꯣꯏ ꯃꯥꯗꯣ ꯍꯜꯂꯛꯑꯔꯣꯏ, ꯆꯥꯛꯇꯣ ꯏꯟꯗꯣꯝꯆꯥꯒ ꯄꯨꯟꯅ ꯆꯥꯔꯁꯤꯅ" ꯍꯥꯏꯕ꯫ ꯑꯗꯩ ꯃꯥꯁꯦ ꯒ꯭ꯌꯥꯟ ꯇꯥꯗꯅ ꯃꯥꯁꯦ ꯅꯣꯛꯑꯦ ꯍꯥꯏꯌꯦꯕꯀꯣ꯫ ꯍꯥꯏꯗꯤ ꯀꯔꯤ ꯋꯥꯈꯜꯗꯒꯤ ꯅꯣꯛꯈꯤꯕꯅꯣ ꯍꯥꯏꯕꯗꯤ ꯃꯥꯁꯨ ꯈꯪꯗꯦ ꯍꯥꯏꯌꯦꯕꯀꯣ꯫ ꯍꯥꯏꯗꯤ ꯄꯥꯈꯠꯄꯣꯏ ꯀꯩꯕꯣꯏ ꯑꯣꯏꯔꯝꯅꯦꯕ, ꯇꯧꯐꯝ ꯈꯪꯗꯕꯒꯤ꯫ ꯃꯥꯁꯦ ꯅꯨꯃꯤꯠꯁꯦ ꯅꯣꯛꯑꯦꯌꯦ꯫ ꯑꯗꯨ ꯃꯥꯁꯦ ꯒ꯭ꯌꯥꯟ ꯂꯥꯛꯄꯁꯤꯗ ꯃꯗꯣꯝꯆꯥꯅ ꯍꯥꯏꯅꯤꯡꯉꯤꯕ ꯋꯥꯁꯦ ꯃꯥ ꯈꯪꯉꯦꯕꯀꯣ꯫ ꯃꯃꯥꯁꯦ ꯑꯇꯣꯞꯄꯗ ꯆꯦꯟꯈ꯭ꯔꯦ ꯁꯤꯅꯦꯕ꯫ ꯑꯗꯩ ꯌꯥꯝ ꯅꯨꯡꯉꯥꯏꯇꯦ ꯍꯥꯏꯌꯦ, ꯈꯪꯕ꯭ꯔꯥ? ꯑꯁ, ꯌꯥꯝ ꯅꯨꯡꯉꯥꯏꯇꯕ, ꯁꯥꯎꯅꯤꯡꯕ ꯑꯃ ꯐꯥꯎꯕꯗꯣ꯫ ꯃꯥꯁꯦ ꯆꯪꯁꯤꯜꯂꯒ ꯀꯞꯄꯦꯌꯦ꯫ ꯀꯞꯄꯁꯦ ꯍꯦꯛꯇꯅꯦ ꯌꯥꯝ ꯅꯨꯡꯉꯥꯏꯇꯕꯗꯣ, ꯅꯨꯡꯉꯥꯏꯇꯕ ꯈꯨꯗꯤꯡꯃꯛ ꯄꯨꯟꯁꯜꯂꯦ꯫ ꯃꯥꯅ ꯑꯃꯨꯛꯀ ꯍꯦꯟꯅꯅꯦ ꯅꯨꯡꯉꯥꯏꯇ꯭ꯔꯤꯁꯤꯅ, ꯍꯥꯏꯗꯤ ꯃꯥꯅꯁꯨ ꯅꯨꯡꯁꯤꯖꯕ ꯄꯥꯝꯃꯨꯖꯕꯁꯦꯀꯣ ꯊꯝꯃꯦ꯫ ꯑꯗꯣ ꯃꯥꯏ ꯃꯃꯥꯟꯅꯕ ꯑꯃ ꯃꯣꯏ ꯂꯩꯀꯥꯏꯁꯤꯗ ꯂꯩꯕꯅꯤꯅ, "ꯑꯁ, ꯃꯣꯏ ꯃꯃꯥꯗꯣ, ꯅꯪ ꯅꯨꯡꯁꯤꯅꯔꯤꯕ ꯅꯨꯄꯤꯒꯤ ꯃꯃꯥꯗꯣ ꯆꯦꯟꯊꯣꯛꯈ꯭ꯔꯦ" ꯀꯥꯏꯅ ꯍꯥꯏꯕꯁꯦ ꯌꯥꯝꯅ ꯍꯥꯏꯍꯟꯅꯤꯡꯗꯦ ꯍꯥꯏꯕꯀꯣ꯫ ꯌꯥꯝꯅ ꯏꯖꯠ ꯂꯩꯇꯦꯗꯅꯀꯣ ꯁꯦ꯫ "ꯑꯁ, ꯁꯤꯗꯤ ꯃꯤꯅ ꯑꯩꯕꯨ ꯀꯔꯤ ꯈꯟꯈꯤꯗꯣꯏꯅꯣ" ꯀꯥꯏꯅ꯫ "ꯏꯃꯥ, ꯅꯪꯁꯦ ꯑꯣꯟꯊꯣꯛꯅꯁꯨ ꯐꯠꯇꯦꯗꯀꯣ, ꯑꯩꯒꯤ ꯀꯔꯤꯝꯇ ꯍꯦꯛ ꯈꯟꯗꯦꯗꯀꯣꯅ" ꯃꯥꯁꯦ ꯀꯞꯄꯦ, ꯈꯪꯕ꯭ꯔꯥ? ꯌꯥꯝ ꯅꯨꯡꯉꯥꯏꯇꯦ꯫ ꯆꯥꯛꯁꯨ ꯆꯥꯗꯦ ꯍꯥꯏꯌꯦ ꯅꯨꯃꯤꯠꯁꯦ, ꯊꯋꯥꯏ ꯅꯨꯡꯉꯥꯏꯇꯕ ꯍꯦꯟꯃꯟꯕꯒꯤ꯫ ꯌꯥꯝ ꯅꯨꯡꯉꯥꯏꯇꯦ ꯍꯥꯏꯌꯦꯕ, ꯈꯪꯕ꯭ꯔꯥ? ꯑꯗꯨ ꯄꯥꯎꯗꯤ ꯑꯗꯨꯝ ꯏꯈꯪꯗ ꯈꯪꯅꯗꯣꯏꯅꯤꯅ ꯃꯥꯁꯦ ꯑꯗꯨꯒꯤꯗꯃꯛꯇꯁꯨ ꯌꯥꯝ ꯅꯨꯡꯉꯥꯏꯖꯗꯕꯗꯣ ꯑꯗꯨꯃ ꯐꯥꯎꯏ ꯍꯥꯏ꯫ ꯅꯣꯡꯉꯥꯜꯂꯒ ꯃꯥꯁꯦ ꯑꯩ ꯂꯩꯅꯤꯡꯗꯕꯒꯤꯀꯣ, ꯋꯥꯈꯜ ꯅꯨꯡꯉꯥꯏꯇꯕꯒꯤ ꯃꯣꯏ ꯏꯃꯨꯡꯗꯒ ꯃꯤꯒ ꯂꯥꯛꯑꯒ ꯃꯗꯣꯝꯆꯥ ꯏꯃꯨꯡꯁꯤꯗ, "ꯑꯁ, ꯀꯃꯥꯏꯅ ꯇꯧꯔꯤꯅꯣ, ꯀꯔꯤ ꯂꯝꯗ ꯆꯦꯜꯂꯤꯅꯣ?" ꯀꯥꯏꯅꯒ ꯂꯥꯛꯄꯁꯦ ꯃꯉꯣꯟꯗ ꯌꯥꯝ ꯇꯥꯅꯤꯡꯗꯕ, ꯃꯥꯒꯤ ꯅꯥꯀꯣꯡꯁꯦ ꯌꯥꯝ ꯋꯥꯏ ꯆꯤꯟꯕ ꯑꯣꯏꯖꯕꯗꯣ, ꯈꯪꯕ꯭ꯔꯥ? ꯈꯣꯏꯗꯧꯁꯦ ꯀꯅꯥꯗ ꯇꯥꯏꯅꯗꯣꯏꯅꯣꯗꯤ ꯈꯪꯗ꯭ꯔꯒ ꯄꯪꯁꯥꯎꯗ ꯁꯥꯎꯅꯤꯡꯕꯤꯗꯣ ꯁꯤ ꯑꯣꯏ ꯍꯥꯏ꯫ ꯑꯗꯩ ꯃꯥꯁꯦ ꯁ꯭ꯀꯨꯜꯁꯦ ꯈꯔ ꯉꯟꯅ ꯊꯣꯛꯂꯛꯑꯦ ꯍꯥꯏꯌꯦ ꯅꯨꯃꯤꯠꯁꯦ, ꯈꯪꯕ꯭ꯔꯥ? ꯈꯔ ꯉꯟꯅ ꯑꯗꯨꯝ ꯊꯣꯛꯂꯛꯑꯦ ꯍꯥꯏ꯫ ꯑꯗꯩ ꯊꯣꯛꯂꯛꯄꯁꯤꯗ ꯃꯥꯁꯦ ꯃꯃꯥꯟꯅꯕꯤꯁꯦ ꯍꯧꯒꯦꯅ ꯈꯜꯂꯁꯨ, ꯍꯥꯏꯗꯤ ꯆꯪꯅꯤꯡꯗꯕꯗꯣꯀꯣ, ꯍꯥꯏꯗꯤ ꯃꯃꯥꯒꯤ ꯊꯧꯗꯣꯛꯇꯨꯅ꯫ ꯃꯊꯟꯇ ꯃꯥꯁꯦ ꯇꯧꯐꯝ ꯈꯪꯗꯗꯅ "ꯑꯩ ꯑꯗꯨꯝ ꯆꯠꯂꯒꯦꯗꯅ" ꯆꯠꯄ ꯀꯥꯟꯁꯤꯗꯅꯦ, ꯄꯥꯎꯁꯨ ꯀꯩꯝꯇ ꯐꯥꯎꯅꯗꯦ ꯍꯥꯏꯕꯀꯣ, ꯃꯥꯒꯤ ꯄꯥꯝꯃꯨꯕ ꯅꯨꯡꯁꯤꯕꯁꯤꯒ꯫ ꯑꯗꯣ ꯉꯥꯏꯔꯒ ꯂꯩꯔꯝꯃꯦꯀꯣ꯫ ꯒꯥꯔꯤ ꯃꯊꯛꯁꯤꯗ ꯐꯝꯃꯒ ꯂꯩꯔꯝꯃꯦ, ꯈꯪꯕ꯭ꯔꯥ? ꯑꯁ, ꯃꯥꯁꯦ, ꯃꯥ ꯎꯕꯁꯤꯗꯅꯦ, ꯅꯍꯥꯟꯈꯩꯗꯤ ꯌꯥꯝ ꯍꯔꯥꯎꯖꯕꯗꯣꯀꯣ, ꯃꯥ ꯅꯨꯃꯤꯠꯁꯤꯗꯤ ꯍꯔꯥꯎꯕ ꯐꯥꯎꯗꯔꯦ ꯍꯥꯏꯌꯦꯕꯀꯣ꯫ ꯍꯥꯏꯗꯤ ꯃꯥꯅꯗ ꯋꯥꯈꯜꯁꯦ ꯑꯗꯨꯝ ꯄꯥꯈꯟꯗ ꯈꯟꯖꯤꯟꯖꯕ ꯍꯥꯏꯇꯥꯔꯦ꯫ "ꯅꯪꯅ ꯂꯥꯛꯏꯁꯦ, ꯅꯪꯁꯨ ꯄꯥꯎꯁꯦ ꯇꯥꯕꯗꯒꯤ ꯏꯕꯥꯅꯤꯒꯤ ꯃꯔꯤꯁꯦ ꯂꯥꯞꯊꯣꯛꯅꯔꯁꯦꯅ ꯍꯥꯏꯕ ꯑꯣꯏꯔꯝꯒꯅꯤꯅ" ꯁꯨꯃꯥꯏꯅ ꯑꯣꯏꯅ ꯏꯆꯦꯁꯤꯅ ꯈꯜꯂꯕ ꯍꯥꯏꯇꯥꯔꯦ꯫ ꯑꯗꯣ ꯌꯥꯝ ꯅꯨꯡꯉꯥꯏꯇꯦ ꯍꯥꯏ꯫ ꯑꯗ ꯃꯥ ꯁꯨꯝ ꯆꯠꯂꯦ ꯍꯥꯏ, ꯃꯥꯁꯨ ꯀꯧꯁꯨ ꯀꯧꯗꯦ ꯍꯥꯏꯕꯀꯣ꯫ ꯑꯗꯩ ꯈꯔ ꯍꯦꯟꯇꯣꯛꯑꯐꯥꯎ ꯃꯥ ꯆꯠꯂꯦ ꯍꯥꯏ꯫ ꯑꯗ ꯃꯥꯒꯤ ꯄꯥꯝꯃꯨꯕꯁꯤꯅ "ꯑꯝꯇ ꯉꯥꯏꯈꯣꯅ" ꯈꯥꯝꯃꯦ ꯍꯥꯏ꯫ ꯑꯗꯩ ꯃꯥꯁꯨ ꯂꯦꯞꯄꯦ ꯍꯥꯏꯌꯦꯕꯀꯣ꯫ ꯑꯗꯨꯝ ꯄꯥꯝꯃꯨꯕꯅ ꯉꯥꯏꯈꯣ ꯍꯥꯏꯗꯤ ꯂꯦꯞ ꯇꯥꯕꯅꯤ ꯅꯠꯇ꯭ꯔꯥ? ꯅꯨꯡꯁꯤꯕꯅ ꯍꯥꯏꯔꯛꯄꯅꯤꯅ꯫ ꯑꯗ ꯂꯦꯞꯄꯦ ꯍꯥꯏ꯫ ꯑꯗꯣ "ꯅꯪ ꯑꯁ꯭ꯋꯥꯏꯐꯥꯎ ꯆꯠꯂꯨꯁꯦ ꯌꯥꯒꯗ꯭ꯔꯥꯅ" ꯍꯥꯏꯕꯖꯥꯠꯅꯤꯗ꯫ ꯑꯗ ꯃꯥꯁꯨ ꯑꯗꯨꯝ ꯌꯥꯏ ꯍꯥꯏꯌꯦꯕꯀꯣ꯫ ꯑꯗꯩ ꯃꯥ ꯒꯥꯔꯤꯁꯦ ꯇꯣꯡꯈꯠꯂꯒ ꯆꯠꯂꯦ ꯍꯥꯏ꯫ ꯑꯗꯩ ꯈꯔ ꯆꯠꯂꯒ ꯃꯣꯏ ꯑꯗꯨꯋꯥꯏꯗ ꯑꯩꯈꯣꯏꯒꯤ ꯄꯥꯈꯪ ꯂꯩꯁꯥꯕꯤ ꯎꯅꯕ ꯃꯐꯝ ꯍꯥꯏꯇꯥꯔꯦ, ꯑꯗꯨꯝ ꯏꯆꯝ ꯆꯝꯅ ꯎꯅꯕ ꯃꯐꯝ ꯑꯃ ꯂꯩ ꯍꯥꯏꯕꯀꯣ꯫ ꯁꯤꯗ ꯒꯥꯔꯤꯁꯦ ꯊꯧꯔꯛꯑꯦ, ꯑꯗꯩ ꯈꯥꯝꯃꯦ꯫ ꯒꯥꯔꯤꯁꯦ ꯈꯥꯝꯕꯗꯤ ꯃꯣꯏꯕꯥꯅꯤꯁꯦ ꯀꯔꯤꯝꯇ ꯍꯥꯏꯅꯗꯦꯌꯦ, ꯋꯥꯁꯦ ꯀꯔꯤꯝꯇ ꯉꯥꯡꯅꯗꯦ, ꯆꯞ ꯆꯞ ꯂꯦꯞꯄꯒ ꯑꯗꯨꯝ ꯂꯩ ꯍꯥꯏꯌꯦꯕꯀꯣ꯫ ꯑꯗꯩ ꯏꯆꯦꯁꯦ ꯁꯨꯝ ꯊꯋꯥꯏ ꯅꯨꯡꯉꯥꯏꯔꯛꯇꯕꯗꯣꯀꯣ, ꯍꯥꯏꯗꯤ ꯄꯨꯛꯅꯤꯡꯒ ꯅꯨꯡꯁꯤꯔꯦ, ꯑꯗꯒꯤ ꯏꯍꯥꯡ ꯍꯥꯡꯕ ꯃꯐꯝꯗꯨꯗꯒ ꯂꯩꯕꯗꯨꯗ ꯁꯨꯝ ꯄꯨꯛꯅꯤꯡꯁꯦ ꯁꯨꯝ ꯅꯨꯡꯁꯤꯔꯛꯄꯤ ꯑꯃ ꯂꯩꯗꯥꯏ, ꯅꯨꯡꯁꯤꯔꯛꯄꯅꯦꯕꯀꯣ ꯃꯤꯁꯦ꯫ ꯑꯗꯨꯃꯥꯏꯅ ꯅꯨꯡꯁꯤꯔꯛꯄꯗꯤ ꯃꯥꯁꯦ ꯀꯞꯊꯣꯔꯛꯑꯦꯌꯦ, ꯈꯪꯕ꯭ꯔꯥ? ꯃꯥꯁꯦ ꯀꯞꯊꯣꯔꯛꯑꯕ ꯍꯥꯏꯇꯥꯔꯦ, ꯇꯧꯐꯝ ꯈꯪꯗꯕꯒꯤ, ꯊꯋꯥꯏ ꯅꯨꯡꯉꯥꯏꯇꯕꯒꯤ꯫ ꯍꯥꯏꯗꯤ ꯃꯥꯅ ꯈꯜꯂꯨꯏꯁꯤꯅ ꯃꯥꯒꯤ ꯅꯨꯡꯁꯤꯕ ꯄꯥꯝꯃꯨꯕꯁꯤꯅꯁꯨ ꯀꯥꯏꯅꯔꯁꯦꯅ ꯍꯥꯏꯔꯛꯄ ꯃꯥꯟꯕꯩ ꯃꯥꯁꯦ ꯍꯦꯛ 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 ꯂꯥꯎꯅ ꯀꯞꯊꯣꯛꯑꯦ꯫ ꯌꯥꯝ ꯄꯦꯟꯅ ꯀꯞꯊꯣꯛꯑꯦ ꯍꯥꯏ ꯃꯥꯁꯦ, ꯈꯥꯡꯕ ꯉꯝꯗꯉꯩ ꯀꯞꯊꯣꯔꯛꯑꯦ ꯃꯥꯁꯦ꯫ ꯌꯥꯝ ꯈꯥꯡꯉꯦ ꯍꯥꯏꯕꯀꯣ꯫ ꯌꯥꯝ ꯋꯥꯅ ꯃꯥꯁꯦ ꯀꯞꯄꯦ꯫ ꯑꯗꯩ ꯀꯞꯄꯗꯒꯤ ꯌꯥꯝꯅ ꯅꯨꯡꯁꯤꯕꯀꯣ, ꯑꯁ, ꯃꯥꯁꯤ ꯄꯨꯔꯥ ꯀꯥꯎꯕ ꯉꯝꯗꯦ ꯍꯥꯏ ꯁꯤꯒꯤ ꯅꯨꯃꯤꯠꯁꯦ꯫ ꯌꯥꯝꯅ ꯅꯨꯡꯁꯤꯕ꯫ ꯃꯥꯅꯅꯦ ꯍꯌꯦꯡꯋꯥꯏ ꯁꯤꯗ꯭ꯔꯤ ꯐꯥꯎꯕꯗꯤꯀꯣ ꯃꯥ ꯀꯥꯎꯔꯔꯣꯏ ꯍꯥꯏ꯫ ꯃꯥꯒꯤ ꯊꯋꯥꯏꯁꯤꯅ ꯂꯩꯔꯤꯈꯩꯗꯤ ꯃꯥ ꯀꯥꯎꯔꯔꯣꯏꯌꯦ꯫ ꯃꯥꯒꯤꯅꯦ, ꯃꯥꯅ ꯁꯨꯃꯥꯏꯅ ꯀꯞꯄꯤꯉꯩꯁꯤꯗꯅꯦ ꯈꯪꯕ꯭ꯔꯥ, ꯍꯥꯏꯗꯤ ꯃꯥꯒꯤ ꯈꯨꯗꯥꯡꯁꯤꯗꯅꯦ ꯈꯪꯕ꯭ꯔꯥ, ꯃꯥꯒꯤ ꯄꯥꯝꯃꯨꯕꯁꯤꯅꯅꯦꯀꯣ, ꯍꯥꯏꯗꯤ ꯇꯞꯅ ꯄꯥꯏꯕꯤꯔꯒꯅꯦ ꯃꯀꯣꯛꯇ ꯌꯥꯝ ꯅꯨꯡꯁꯤꯅ ꯅꯥꯟꯊꯕꯤꯔꯛꯑꯦ ꯍꯥꯏ꯫ ꯊꯦꯝꯕꯤꯕꯗꯣ ꯍꯥꯏꯇꯥꯔꯦ꯫ ꯌꯥꯝ ꯆꯥꯛꯑꯦ꯫ ꯆꯥꯛꯇ꯭ꯔꯣ? ꯍꯥꯏꯗꯤ ꯌꯥꯝ ꯅꯨꯡꯁꯤꯅ ꯊꯦꯝꯕꯤꯕꯗꯣꯀꯣ꯫ ꯑꯩꯗꯤ ꯃꯤꯠꯇꯒ ꯚꯥꯞꯅꯒ ꯁꯥꯒꯠꯂꯦ꯫ ꯑꯗꯨꯃꯥꯏꯅ ꯊꯦꯝꯕꯤꯔꯦ ꯍꯥꯏꯕꯀꯣ ꯃꯥꯁꯦ꯫ ꯍꯥꯏꯗꯤ ꯌꯥꯝ ꯅꯨꯡꯁꯤꯅꯀꯣ ꯃꯈꯨꯠꯇꯒ ꯆꯦꯠꯅꯒ ꯄꯥꯏꯕꯤꯔꯒꯀꯣ ꯅꯥꯟꯊꯕꯤꯔꯦ ꯍꯥꯏꯌꯦ ꯈꯪꯕ꯭ꯔꯥ꯫ ꯃꯥꯁꯦ ꯑꯗꯨꯗꯒꯤꯅꯦ ꯑꯃꯨꯛꯀ ꯍꯦꯟꯅ ꯀꯞꯊꯣꯛꯈ꯭ꯔꯦ ꯈꯪꯕ꯭ꯔꯥ꯫ ꯍꯦꯛꯇ ꯍꯤꯛ ꯍꯤꯛ ꯂꯥꯎꯅꯅꯦ ꯃꯄꯨꯛꯅꯤꯡ ꯅꯨꯡꯁꯤꯕꯁꯦ ꯍꯦꯟꯅ ꯐꯥꯎꯔꯛꯑꯦ ꯍꯥꯏꯕꯀꯣ꯫ ꯍꯔꯥꯎꯕꯁꯨ ꯐꯥꯎꯋꯦ, ꯍꯥꯏꯗꯤ ꯑꯗꯨꯃꯥꯏꯅꯒ ꯇꯧꯔꯛꯄꯗꯨꯗꯅꯦ ꯌꯥꯝ ꯃꯊꯃꯣꯏꯗꯁꯨ ꯌꯥꯝ ꯍꯔꯥꯎꯕ ꯅꯨꯡꯉꯥꯏꯕ ꯑꯃꯗꯤ ꯏꯊꯤꯜ ꯑꯃꯗꯤ ꯐꯥꯎꯋꯦ ꯍꯥꯏꯌꯦꯕꯀꯣ꯫ ꯑꯗꯩ ꯅꯨꯃꯤꯠꯁꯤꯗ ꯃꯥꯒꯤ ꯄꯥꯝꯃꯨꯕꯁꯤꯅꯅꯦ ꯍꯥꯏꯔꯛꯄ ꯋꯥꯍꯩꯁꯤꯅꯦ, ꯃꯥꯅ ꯌꯥꯝ ꯊꯃꯣꯏꯁꯤꯅ ꯄꯦꯟꯖꯕꯗꯣꯀꯣ, ꯊꯃꯣꯏꯁꯤꯅ ꯌꯥꯝ ꯄꯦꯟꯖꯩ ꯍꯥꯏ, ꯌꯥꯝ ꯂꯨꯝꯃꯦ ꯍꯥꯏ, ꯈꯣꯟꯖꯦꯜꯒ ꯌꯥꯝ ꯂꯨꯝ ꯂꯨꯝ ꯂꯥꯎꯅ ꯍꯥꯏꯔꯛꯑꯦ ꯍꯥꯏ, "ꯅꯪ ꯑꯗꯨꯃꯥꯏꯅ ꯀꯞꯀꯅꯨ, ꯅꯪꯒꯤꯗꯃꯛꯇ ꯑꯩ ꯂꯩꯔꯤꯁꯤꯗꯤꯅ"꯫ ꯁꯤꯒꯤ ꯋꯥꯍꯩꯁꯤꯗ ꯑꯣꯏꯔꯛꯄ ꯑꯣꯏꯔꯦ꯫ ꯃꯥꯅꯅꯦ ꯀꯞꯄꯁꯨ ꯀꯞꯅ ꯑꯩꯈꯣꯏꯒꯤ ꯊꯃꯣꯏꯗꯗꯤ ꯍꯔꯥꯎꯕꯤ ꯑꯃ ꯂꯩꯗꯥꯏꯅꯦ, ꯊꯃꯣꯏꯁꯦ ꯃꯄꯥꯜ ꯁꯥꯗꯣꯛꯈ꯭ꯔꯦ, ꯁꯥꯗꯣꯛ ꯇꯥꯕꯅꯤ ꯅꯠꯇ꯭ꯔꯥ? ꯑꯗꯨꯃꯥꯏꯅ ꯇꯧꯋꯦ ꯍꯥꯏꯌꯦ꯫ ꯃꯥꯅ ꯌꯥꯝ ꯍꯥꯏꯍꯟꯅꯤꯡꯕ ꯍꯥꯏꯇꯥꯔꯦ, ꯃꯥꯅ ꯌꯥꯝꯅ ꯄꯦꯟꯖꯕ ꯋꯥꯍꯩꯗꯣ ꯃꯥꯒꯤ ꯊꯋꯥꯏ ꯑꯣꯏꯕꯗꯨꯅ ꯍꯥꯏꯔꯛꯄꯗꯨꯗꯩ ꯃꯥꯁꯦꯀꯣ ꯀꯞꯄꯦꯕꯀꯣ꯫ ꯑꯗꯩ ꯀꯞꯄꯁꯤꯗ ꯃꯥꯁꯦ ꯌꯥꯝꯅ ꯁ꯭ꯋꯥꯏꯁꯤꯗꯀꯣ ꯌꯥꯝ ꯅꯣꯛꯅꯤꯡꯕ ꯃꯇꯥꯡꯅꯤ ꯃꯣꯏꯒꯤ ꯋꯥꯔꯤꯁꯦ꯫ ꯌꯥꯝ ꯅꯣꯛꯅꯤꯡꯉꯦ꯫ ꯑꯗ ꯃꯥꯁꯦ ꯀꯞꯄꯁꯤꯗꯅꯦ ꯃꯥꯁꯦ ꯑꯩꯈꯣꯏꯒꯤ ꯍꯦꯡꯀꯔꯆꯤꯞꯁꯦ ꯌꯥꯎꯔꯛꯇ꯭ꯔꯕ ꯍꯥꯏꯇꯥꯔꯦ꯫ ꯌꯥꯎꯔꯛꯇꯕꯗꯤ ꯑꯩꯈꯣꯏ ꯀꯞꯄꯁꯦ ꯑꯩꯈꯣꯏ ꯀꯞꯄꯗ ꯑꯩꯈꯣꯏ ꯅꯥꯇꯣꯟꯗꯒꯤ ꯑꯗꯨꯝ ꯅꯞꯁꯦ ꯇꯥꯔꯛꯏꯗꯅꯀꯣ꯫ ꯑꯁ, ꯅꯞꯁꯦ ꯇꯥꯔꯛꯄꯖꯥꯠꯅꯤꯗ꯫ ꯑꯗꯩ ꯃꯥꯁꯦ ꯀꯞꯄ ꯇꯣꯛꯑꯒꯦꯅ ꯈꯜꯂꯁꯨ ꯑꯗꯨꯝ ꯄꯤꯌꯣ ꯅꯞꯑꯣ ꯇꯧꯕꯁꯤꯗ ꯃꯥꯁꯦ ꯇꯩꯊꯣꯛꯐꯝꯁꯨ ꯂꯩꯇ꯭ꯔꯕ ꯍꯥꯏꯇꯥꯔꯦ꯫ ꯀꯥꯏꯗ ꯇꯩꯊꯣꯛꯇꯣꯏꯅꯣ ꯁꯤꯗ ꯈꯟꯕꯗꯅꯦ ꯃꯥꯁꯦ, ꯑꯁ, ꯀꯔꯤ ꯅꯨꯡꯒꯤ ꯀꯞꯆꯔꯨꯕꯅꯣ ꯑꯗꯨ ꯍꯦꯛ ꯌꯧꯋꯤ, ꯈꯪꯕ꯭ꯔꯥ? ꯍꯥꯏꯗꯤ ꯅꯣꯡꯈꯠꯄꯁꯨ ꯏꯀꯥꯏꯖꯕꯤ, ꯀꯃꯥꯏꯅ ꯅꯣꯡꯈꯠꯇꯣꯏꯅꯣ ꯅꯠꯇ꯭ꯔꯥ? ꯅꯪ ꯑꯣꯏꯔꯁꯨ ꯑꯩ ꯑꯣꯏꯔꯁꯨ ꯀꯃꯥꯏꯅ ꯅꯣꯡꯈꯠꯂꯨꯗꯣꯏꯅꯣ? ꯅꯨꯡꯁꯤꯅꯕꯩ ꯃꯃꯥꯡꯗꯨꯗ, ꯑꯗꯒꯤ ꯅꯞꯑꯣ ꯀꯩꯌꯣ, ꯏꯀꯥꯏꯖꯗ꯭ꯔꯣ? ꯏꯀꯥꯏꯖꯅꯤꯕ꯫ ꯑꯗꯨꯃꯥꯏꯅ ꯏꯆꯦꯁꯤꯁꯨ ꯇꯧꯋꯦ ꯍꯥꯏꯕꯀꯣ꯫ ꯑꯗꯩ ꯃꯥꯁꯦ ꯀꯃꯥꯏꯅ ꯇꯧꯗꯣꯏꯅꯣꯅ ꯃꯥ ꯈꯨꯅꯝꯗꯗꯤ ꯇꯩꯊꯣꯛꯑꯦ ꯍꯥꯏꯕ꯫ ꯈꯨꯅꯝꯗ ꯇꯩꯊꯣꯛꯄ ꯍꯥꯏꯁꯦ ꯑꯩꯈꯣꯏꯒꯤ ꯀꯩꯝ, ꯍꯥꯏꯗꯤ ꯎꯟꯁꯥꯁꯦ ꯇꯩꯊꯣꯛꯄꯅꯤꯅ ꯑꯗꯨꯝ ꯍꯥꯃꯨ ꯍꯥꯃꯨ ꯇꯥꯕꯤꯗꯣ꯫ ꯑꯁ, ꯃꯥꯁꯦ ꯃꯊꯥ ꯁꯥꯏꯌꯦ꯫ ꯑꯗꯩ ꯃꯥꯒꯤ ꯄꯥꯝꯃꯨꯕꯁꯦ, ꯃꯥꯁꯨ ꯍꯦꯡꯀꯔꯆꯤꯞꯁꯦ ꯌꯥꯎꯔꯛꯇꯕ ꯖꯥꯠꯅꯤꯗ ꯅꯨꯃꯤꯠꯁꯤꯗꯀꯣ꯫ ꯑꯗꯩ ꯃꯥꯅ ꯂꯤꯠꯂꯤꯕ ꯐꯤꯒꯔ ꯁꯥꯔꯠꯁꯦ ꯂꯧꯊꯣꯛꯑꯒ ꯄꯤꯁꯜꯂꯛꯏ꯫ ꯑꯁ, ꯃꯣꯏ ꯔꯣꯃꯥꯟꯁꯁꯦ꯫ ꯑꯗ ꯄꯤꯁꯜꯂꯛꯑꯦ, ꯈꯪꯕ꯭ꯔꯥ? ꯑꯗ ꯃꯥꯁꯨ ꯇꯩꯊꯣꯛꯑꯦ ꯍꯥꯏꯌꯦꯕꯀꯣ꯫ ꯑꯁ, ꯃꯥ ꯐꯨꯔꯤꯠꯁꯤꯗ ꯑꯗꯨꯝ ꯇꯩꯁꯜꯂꯤ꯫ ꯁꯤꯗꯩ ꯅꯦꯅꯥ ꯈꯔ ꯇꯥꯏ꯫ ꯑꯗ ꯅꯦꯅꯥ ꯇꯥꯔꯁꯨ ꯃꯤꯒꯤ ꯐꯨꯔꯤꯠꯁꯤꯗꯀꯣ, ꯃꯥꯅ ꯑꯉꯥꯡ ꯑꯣꯏꯔꯤꯕꯅꯤꯅ ꯑꯗꯨꯝ ꯑꯉꯥꯡ ꯑꯣꯏꯔꯤꯅꯀꯣ, ꯑꯗꯩ ꯋꯥꯈꯜꯁꯦ, ꯈꯪꯕ꯭ꯔꯥ, ꯌꯥꯝ ꯖꯥꯠ ꯖꯥꯠ ꯈꯟꯕꯗꯣ꯫ ꯑꯗ ꯑꯁ, ꯁꯤꯗꯒ ꯇꯩꯁꯜꯂ ꯑꯩꯈꯣꯏ ꯅꯞꯀ ꯇꯩꯈꯤꯕꯁꯦ, ꯑꯁ, ꯅꯞꯁꯦ ꯎꯔꯒ ꯑꯩꯁꯦ ꯌꯥꯝ ꯃꯣꯠꯂꯦꯅ ꯈꯟꯈꯤꯗ꯭ꯔꯥ ꯀꯥꯏꯅꯒ ꯈꯟꯕꯒꯤꯅꯦ, ꯈꯪꯕ꯭ꯔꯥ? ꯅꯞꯁꯦ ꯑꯩꯈꯣꯏꯒꯤ ꯃꯈꯨꯠꯁꯤꯅ ꯁꯨꯔꯨ ꯁꯨꯔꯨ ꯁꯨꯔꯨꯒ ꯅꯩꯔ ꯇꯩꯊꯣꯛꯑꯦ ꯍꯥꯏ꯫ ꯌꯥꯝ ꯅꯣꯛꯅꯤꯡꯉꯦ ꯏꯆꯦꯁꯦ꯫ ꯑꯗꯩ ꯁꯨꯃꯥꯏꯅ ꯇꯧꯔꯒ ꯃꯣꯏꯗꯤ ꯁꯨꯃꯥꯏꯅ ꯈꯤꯇꯪ ꯅꯨꯡꯁꯤ ꯅꯨꯡꯉꯣꯟ, ꯍꯥꯏꯗꯤ ꯔꯣꯃꯥꯟꯁ ꯇꯧꯔꯤꯉꯩꯗ ꯁ꯭ꯀꯨꯜ ꯇꯥꯏꯃꯤꯡꯁꯦ ꯍꯦꯟꯗꯣꯛꯈ꯭ꯔꯕ꯫ ꯑꯗꯩ ꯍꯦꯟꯗꯣꯛꯈꯤꯕꯗꯒꯤ ꯏꯆꯦꯁꯤꯅ "ꯑꯩ ꯌꯨꯝꯗ ꯆꯠꯂꯒꯦ"ꯅ ꯍꯥꯏꯕꯖꯥꯠꯅꯤꯗ꯫ ꯑꯗ ꯃꯥꯏ ꯀꯩꯅꯣꯁꯤꯅꯀꯣ, ꯃꯣꯏꯒꯤ ꯄꯥꯝꯃꯨꯕꯁꯦ, ꯑꯩ ꯄꯥꯝꯃꯨꯕ ꯍꯥꯏꯔꯒꯦ, ꯏꯆꯦꯁꯤꯅ ꯌꯥꯝ ꯂꯨꯅ ꯈꯟꯖꯩꯀꯣ, ꯃꯥꯏ ꯄꯥꯝꯃꯨꯕ ꯀꯥꯏ ꯍꯥꯏ, ꯑꯩꯁꯨ ꯑꯗꯨꯝ ꯍꯥꯏꯖꯔꯛꯑꯒꯦ꯫ ꯃꯥꯒꯤ ꯄꯥꯝꯃꯨꯕꯁꯤꯅꯅꯦ, "ꯅꯪ ꯅꯣꯏ ꯏꯟꯗꯣꯝꯆꯥ ꯍꯣꯏꯅ ꯆꯩꯔꯣꯏꯗ꯭ꯔꯥꯅ" ꯍꯥꯏꯕꯖꯥꯠꯅꯤꯗ꯫ ꯑꯗ "ꯆꯩꯔꯣꯏ, ꯑꯩ ꯉꯁꯥꯏ ꯂꯩꯐꯝ ꯈꯪꯗꯕꯒꯤ ꯁꯨꯝ ꯂꯥꯛꯄꯅꯤ, ꯀꯩꯁꯨ ꯆꯩꯔꯣꯏ, ꯑꯩ ꯆꯪꯈ꯭ꯔꯒꯦ" ꯍꯥꯏ ꯊꯤꯟꯕꯤꯔꯝꯃꯦ ꯍꯥꯏꯌꯦꯀꯣ ꯃꯥꯁꯦ꯫ ꯊꯤꯜꯂꯛꯑꯒ ꯏꯆꯦꯁꯤꯁꯨ ꯂꯩꯍꯧꯔꯦ, ꯃꯥꯒꯤ ꯄꯥꯝꯃꯨꯕꯁꯨ ꯆꯠꯈ꯭ꯔꯦ꯫ ꯃꯣꯏꯕꯥꯅꯤꯁꯦ ꯌꯥꯝ ꯅꯨꯡꯁꯤꯅꯩ ꯍꯥꯏꯌꯦꯕꯀꯣ, ꯌꯥꯝ ꯊꯃꯣꯏ ꯁꯦꯡꯅ ꯅꯨꯡꯁꯤꯅꯩ ꯍꯥꯏ꯫ ꯑꯗꯩ ꯃꯣꯏ ꯄꯥꯝꯃꯨꯕ ꯍꯣꯏꯒꯤ ꯃꯣꯏ ꯏꯃꯨꯡꯁꯤꯁꯨ ꯌꯥꯝꯅ ꯅꯨꯡꯉꯥꯏ ꯌꯥꯏꯐꯕ ꯏꯃꯨꯡ ꯅꯠꯇꯦ ꯍꯥꯏꯌꯦꯕꯀꯣ꯫ ꯑꯗꯩ ꯍꯥꯏꯗꯤ ꯑꯗꯨꯝ ꯁꯨꯔ ꯅꯣꯝꯃꯒ ꯍꯤꯡꯖꯕ ꯏꯃꯨꯡꯅꯦ ꯍꯥꯏꯌꯦ꯫ ꯑꯗꯩ ꯃꯣꯏ ꯄꯥꯝꯃꯨꯕꯁꯤꯅꯀꯣ ꯃꯉꯣꯟꯗ ꯃꯥꯒꯤ ꯐꯣꯟ ꯑꯃ ꯄꯤꯕꯤ ꯍꯥꯏꯕꯀꯣ꯫ ꯑꯗꯩ ꯐꯣꯟ ꯄꯤꯔꯛꯄ ꯅꯨꯃꯤꯠꯁꯤꯁꯨꯅꯦ, ꯁꯤꯒꯤ ꯋꯥꯔꯤꯁꯤꯁꯨꯅꯦ, ꯍꯥꯏꯗꯤ ꯌꯥꯝ ꯋꯥꯅ ꯁꯦꯟ ꯇꯥꯟꯖꯔꯒ ꯍꯥꯏꯇꯥꯔꯦ, ꯃꯇꯝꯗꯨꯗꯅꯦ ꯃꯣꯏ ꯄꯥꯝꯃꯨꯕꯁꯦ ꯑꯩꯈꯣꯏꯒꯤ ꯁꯥꯠ ꯍꯩꯕꯒ ꯍꯦꯛ ꯌꯥꯎ, ꯑꯗꯩ ꯊꯕꯛꯀ ꯈꯔ ꯈꯔꯒꯅꯦ ꯁꯨꯔꯒꯅꯦ ꯃꯥꯒꯤ ꯐꯣꯟꯁꯦ ꯄꯤꯔꯛꯑꯦ ꯍꯥꯏꯌꯦꯕꯀꯣ꯫ ꯑꯗꯩ ꯌꯥꯝꯅ ꯅꯨꯡꯁꯤꯕꯗꯣ ꯈꯪꯕ꯭ꯔꯥ? ꯍꯥꯏꯗꯤ ꯌꯥꯝ ꯋꯥꯅꯒ ꯇꯥꯟꯖꯔꯒ ꯃꯥꯒꯤ ꯅꯨꯡꯁꯤꯕꯤꯒꯤꯗꯃꯛꯇꯒ ꯐꯣꯟꯒ ꯄꯤꯕꯤꯕꯗꯣꯀꯣ꯫ ꯌꯥꯎꯔꯝꯅꯤ, ꯏꯕꯨꯡ ꯏꯄ꯭ꯋꯥꯁꯤꯡ ꯃꯌꯥꯝꯁꯨ ꯌꯥꯎꯔꯝꯅꯤ꯫ ꯑꯁ, ꯅꯨꯡꯁꯤꯅꯦ ꯑꯗꯨꯃꯥꯏꯅ ꯇꯧꯕꯤꯕꯗꯣꯀꯣ꯫ ꯑꯗꯩ ꯑꯗꯨꯃꯥꯏꯅꯒ ꯇꯧꯔꯒ ꯄꯤꯕꯤ ꯍꯥꯏꯕ ꯃꯥꯏꯗꯃꯛꯇ ꯅꯨꯡꯗꯥꯡꯋꯥꯏꯔꯝꯁꯤꯗ, "ꯅꯪ ꯊꯣꯛꯂꯛꯑꯣ, ꯑꯩ ꯅꯪꯒꯤ ꯐꯣꯟꯁꯦ ꯂꯩꯔꯛꯑꯦ" ꯀꯥꯏꯅꯒ ꯍꯥꯏ꯫ ꯑꯁ, ꯏꯆꯦꯁꯤꯁꯨꯅꯦ ꯌꯥꯝ ꯍꯔꯥꯎ ꯍꯔꯥꯎꯅꯒ ꯊꯣꯛꯑꯦ ꯍꯥꯏꯌꯦꯕꯀꯣ꯫ ꯑꯗꯩ ꯐꯣꯟꯁꯦ ꯄꯤꯔꯝꯃꯦ ꯍꯥꯏ꯫ ꯑꯗꯩ ꯐꯣꯟꯁꯤꯗ ꯑꯗꯨꯝ ꯋꯥꯔꯤ ꯁꯥꯟꯅꯕ ꯍꯧꯈ꯭ꯔꯦ ꯍꯥꯏ, ꯃꯣꯏꯕꯥꯅꯤꯁꯦ ꯅꯨꯡꯁꯤꯅꯕ꯫ ꯑꯗꯩ ꯅꯣꯡꯃꯁꯤꯁꯨ ꯁꯨꯃꯥꯏꯅ ꯀꯣꯏꯕ ꯆꯠꯁꯦꯅ ꯍꯥꯏꯅꯕ ꯖꯥꯠꯅꯤꯗ, "ꯏꯕꯥꯅꯤ ꯑꯝꯇ ꯀꯣꯏꯕ ꯆꯠꯁꯦꯅ" ꯍꯥꯏ꯫ ꯏꯆꯦꯁꯤꯅꯅꯦ ꯃꯇꯝꯁꯤꯗ ꯈꯜꯂꯦ, ꯑꯁ, ꯌꯥꯝ ꯅꯨꯡꯉꯥꯏꯕꯗꯣ ꯈꯪꯕ꯭ꯔꯥ? ꯌꯥꯝ ꯅꯨꯡꯁꯤꯖꯕꯗꯣ, ꯍꯥꯏꯗꯤ ꯀꯣꯏꯕ ꯆꯠꯇꯣꯔꯦ ꯀꯥꯏꯅ ꯌꯥꯝ ꯍꯔꯥꯎꯖꯕꯗꯣ꯫ ꯑꯗꯩ ꯏꯆꯦꯁꯤꯅ ꯃꯗꯣꯝꯆꯥꯗꯩ ꯄꯩꯁꯥꯁꯦ ꯈꯔ ꯂꯧꯒꯦꯅ ꯈꯟꯕ, ꯑꯗꯩ ꯃꯥꯁꯨ ꯃꯥꯒꯤ ꯄꯥꯝꯃꯨꯕꯗꯨꯒꯤ ꯀꯩꯅꯣꯝꯃꯗꯤ ꯄꯤꯖꯅꯤꯡꯕ ꯍꯥꯏꯇꯥꯔꯦ꯫ ꯅꯨꯡꯁꯤꯕ, ꯄꯥꯝꯃꯨꯖꯕ, ꯍꯥꯏꯗꯤ ꯂꯩꯗꯅ, ꯅꯨꯄꯤ ꯑꯣꯏꯔꯣ, ꯅꯨꯄꯥ ꯑꯣꯏꯔꯣ, ꯄꯤꯖꯅꯤꯡꯗ꯭ꯔꯅꯦꯀꯣ? ꯈ꯭ꯋꯥꯏꯗꯒꯤ ꯑꯍꯥꯎꯕ ꯄꯣꯠ ꯑꯣꯏꯔꯁꯨ ꯄꯤꯖꯅꯤꯡꯉꯤꯗꯅ, ꯑꯩꯅ ꯌꯥꯝ ꯅꯨꯡꯁꯤꯕ ꯃꯤꯗꯨꯗ, ꯅꯠꯇ꯭ꯔꯅꯦ? ꯑꯗꯨꯃꯥꯏꯅ ꯏꯆꯦꯁꯨ ꯄꯤꯖꯅꯤꯡꯕꯒꯤ ꯃꯗꯣꯝꯆꯥꯗꯩ ꯃꯥꯁꯦ ꯁꯦꯜ ꯈꯔ ꯂꯧꯒꯦꯅ ꯍꯥꯏꯒꯦ ꯈꯟꯕ꯫ ꯑꯗꯩ ꯃꯇꯥꯡꯁꯤꯗ ꯃꯗꯣꯝꯆꯥꯁꯤꯁꯨ ꯑꯩꯈꯣꯏ ꯄꯩꯁꯥ ꯂꯩꯇꯕꯒꯤꯅꯤ ꯈꯪꯗꯦ, ꯃꯣꯏꯒꯤ ꯏꯃꯨꯡꯁꯤꯁꯨ ꯏꯁꯧ ꯅꯨꯡ ꯈꯔ ꯂꯥꯡꯕꯁꯤꯗ ꯃꯥꯁꯦ ꯄꯩꯁꯥꯁꯦ ꯍꯥꯏꯕ ꯉꯝꯈꯤꯗꯦ ꯍꯥꯏꯌꯦꯕꯀꯣ꯫ ꯍꯥꯏꯕ ꯉꯝꯗꯅ ꯇꯨꯃꯤꯟꯅ ꯑꯗꯨꯝ ꯂꯥꯛꯈꯤ ꯍꯥꯏ ꯃꯥꯁꯦ꯫ ꯊꯣꯛꯂꯛꯈꯤ ꯍꯥꯏꯕ ꯃꯣꯏꯕꯥꯅꯤ ꯗꯦꯠ ꯊꯥꯅꯕꯁꯦꯀꯣ, ꯀꯣꯏꯕ ꯆꯠꯁꯦꯅ ꯍꯥꯏꯅꯕꯁꯦ꯫ ꯄꯩꯁꯥꯁꯦ ꯄꯨꯗꯅ ꯑꯗꯨꯝ ꯂꯥꯛꯈꯤ ꯍꯥꯏꯌꯦ꯫ ꯑꯗꯩ ꯃꯣꯏꯕꯥꯅꯤꯁꯦ ꯒꯥꯔꯗꯦꯟ ꯑꯃꯗ ꯆꯠꯂꯦ ꯍꯥꯏꯌꯦꯕꯀꯣ꯫ ꯑꯗꯩ ꯃꯥꯅꯀꯣ ꯌꯥꯝ ꯀꯦꯖꯕꯗꯣꯀꯣ, ꯃꯣꯏ ꯄꯥꯝꯃꯨꯕꯁꯤꯗ ꯒꯥꯔꯤ ꯃꯅꯤꯡꯗꯒꯅꯦ ꯇꯣꯡꯕꯁꯤꯗꯀꯣ, ꯃꯥꯗꯤ ꯃꯣꯏ ꯄꯥꯝꯃꯨꯕꯁꯦ ꯃꯣꯏꯗꯤ ꯐꯤꯒꯔ ꯁꯥꯠꯁꯦ ꯌꯥꯝ ꯂꯤꯠꯀꯜꯂꯦ ꯍꯥꯏꯌꯦ ꯃꯥꯁꯦꯀꯣ꯫ ꯑꯗ ꯐꯤꯒꯔ ꯁꯥꯠ ꯃꯆꯤꯗꯒ ꯌꯥꯜꯂꯦ ꯈꯪꯕ꯭ꯔꯥ? ꯌꯥꯝꯅ ꯀꯩꯅꯣ ꯇꯧꯋꯦ ꯃꯣꯏꯁꯦ꯫ ꯑꯗ ꯐꯤꯒꯔ ꯁꯥꯠ ꯃꯆꯤꯗꯒ ꯌꯥꯜꯂꯒꯀꯣ ꯌꯥꯝ ꯅꯨꯡꯉꯥꯏꯖꯕꯗꯣꯀꯣ, ꯑꯗꯨꯃꯥꯏꯅ ꯆꯠꯂꯦ꯫ ꯒꯥꯔꯗꯦꯟ ꯑꯃꯗ ꯃꯣꯏꯕꯥꯅꯤꯁꯦ ꯆꯪꯉꯦ ꯍꯥꯏꯌꯦꯕꯀꯣ꯫ ꯋꯥꯔꯤꯒ ꯌꯥꯝ ꯅꯨꯡꯁꯤꯅ ꯁꯥꯟꯅꯕꯁꯦ, ꯃꯣꯏ ꯄꯥꯝꯃꯨꯕꯅ ꯃꯉꯣꯟꯗ ꯌꯥꯝ ꯂꯨꯅ ꯇꯧꯖꯕ, ꯌꯥꯝ ꯅꯨꯡꯁꯤꯖꯕꯁꯦꯀꯣ, ꯍꯥꯏꯗꯤ ꯈꯨꯠꯇ ꯄꯥꯏꯔꯒꯅꯦ, ꯃꯈꯨꯠꯁꯤꯗ ꯄꯥꯏꯕꯤꯔꯒꯅꯦ, ꯈꯪꯕ꯭ꯔꯥ, ꯃꯀꯣꯛꯇ ꯍꯦꯛ ꯅꯥꯟꯊꯕꯤꯔꯒ ꯋꯥꯔꯤꯃꯛꯇ ꯁꯥꯕ ꯑꯣꯏꯔꯁꯨ ꯑꯗꯨꯃꯥꯏꯅ ꯍꯦꯛ ꯇꯧꯕꯤꯕ ꯍꯥꯏꯇꯥꯔꯦ꯫ ꯑꯗꯒꯤ ꯃꯤ ꯀꯣꯛꯇꯒ ꯐꯥꯔꯤꯕ ꯁꯝꯐꯥꯁꯦ, ꯍꯥꯏꯗꯤ ꯁꯥꯟꯅꯕꯣꯏ ꯀꯩꯕꯣꯏ ꯁꯨꯝ ꯌꯦꯡꯕꯤꯕꯗꯣ, ꯑꯗꯨꯃꯥꯏꯅꯒ ꯇꯧꯋꯦ ꯍꯥꯏꯌꯦꯕꯀꯣ꯫ ꯑꯗꯩ ꯌꯥꯝ ꯅꯨꯡꯁꯤꯅ ꯂꯨꯅ ꯇꯧꯖꯕꯗꯣ꯫ ꯑꯗꯣ ꯅꯨꯃꯤꯠꯁꯦꯀꯣ, ꯈꯨꯠꯁꯦ ꯄꯥꯏꯕꯁꯤꯗ ꯑꯩꯈꯣꯏ ꯍꯨꯃꯥꯡꯒ ꯁꯧꯋꯤ, ꯍꯥꯏꯗꯤ ꯑꯩꯈꯣꯏ ꯊꯥꯕꯜ ꯆꯣꯡꯕꯗꯁꯨ ꯑꯩꯈꯣꯏ ꯈꯨꯠꯁꯦ ꯄꯥꯏꯅꯔꯗꯤ ꯑꯩꯈꯣꯏ ꯍꯨꯃꯥꯡꯁꯦ ꯁꯧꯒꯠꯂꯛꯄꯅꯦꯕ꯫ ꯑꯗꯨꯃꯥꯏꯅ ꯈꯨꯠꯁꯦ ꯄꯥꯏꯕꯤꯕ ꯍꯥꯏꯇꯥꯔꯦ, ꯃꯥꯅ ꯅꯨꯡꯁꯤꯕꯒꯤ ꯄꯥꯏꯕꯤꯕꯗꯣ꯫ ꯑꯗꯩ ꯍꯨꯃꯥꯡꯒ ꯁꯧꯒꯠꯂꯛꯑꯦ ꯏꯆꯦꯁꯦ, ꯍꯥꯏꯕꯒ ꯉꯝꯗꯦ꯫ ꯑꯗꯒꯤ ꯍꯥꯏꯅꯒ ꯃꯥꯅ ꯐꯝꯕꯗꯣ, ꯐꯝꯕꯗꯤ ꯃꯆꯤ ꯂꯦꯡꯕꯗꯤ ꯑꯗꯨꯝ ꯁꯨꯡꯉꯝ ꯉꯝꯗꯕ ꯍꯥꯏꯇꯥꯔꯦ꯫ ꯅꯨꯡꯁꯤꯕꯅ ꯃꯅꯥꯛꯇꯒ ꯐꯝꯖꯤꯜꯂꯛꯑꯦ, ꯃꯥꯁꯦ ꯂꯦꯡꯕ ꯈꯣꯠꯄꯁꯦ ꯉꯝꯗꯕ ꯍꯥꯏꯇꯥꯔꯦꯀꯣ꯫ ꯑꯗꯩ ꯉꯝꯗꯦ, ꯑꯩꯈꯣꯏ ꯈꯣꯡꯒꯁꯦ, ꯑꯩꯈꯣꯏ ꯈꯣꯡ ꯁꯥꯖꯤꯡ ꯍꯧꯕ, ꯈꯣꯡ ꯕꯪ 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 ꯂꯥꯎꯕꯗꯣꯀꯣ, ꯑꯗꯣ ꯈꯣꯡꯒꯁꯦ ꯁꯥꯖꯤꯡ ꯍꯧꯋꯤ꯫ ꯃꯥꯁꯨ ꯈꯥꯡꯕꯤꯅꯦ꯫ ꯍꯥꯏꯗꯤꯀꯣ, ꯅꯨꯡꯁꯤꯕꯅ ꯃꯅꯥꯛꯇ ꯂꯩꯔꯗꯤ ꯃꯥꯁꯨ ꯁꯥꯖꯤꯡ ꯍꯧꯕꯗꯣ ꯀꯩꯁꯨ ꯂꯩꯇꯅ ꯈꯟꯕꯗꯣ, ꯈꯥꯡꯉꯦ ꯃꯥꯁꯦ꯫ ꯅꯨꯡꯁꯤꯅꯔꯦ꯫ ꯑꯗꯩ ꯑꯗꯨ ꯅꯨꯃꯤꯠꯁꯦ ꯃꯣꯏꯁꯦ ꯍꯜꯂꯛꯑꯦ ꯍꯥꯏꯌꯦꯕꯀꯣ꯫ ꯑꯗꯩ ꯍꯜꯂꯛꯑꯒ ꯁꯤꯁꯤꯅ ꯃꯣꯏꯒꯤ ꯅꯨꯡꯉꯥꯏꯕ ꯅꯨꯡꯁꯤꯕ ꯃꯇꯝꯒꯤ ꯁꯤꯁꯤꯒꯤ ꯋꯥꯔꯤꯅꯤ ꯍꯥꯏꯇꯥꯔꯦ꯫ ꯑꯗꯩ ꯏꯆꯦꯁꯤꯒꯅꯦ, ꯃꯣꯏ ꯄꯥꯝꯃꯨꯕꯒ ꯅꯨꯡꯁꯤꯅꯕꯒꯤ ꯆꯥꯡꯁꯦ, ꯍꯥꯏꯗꯤ ꯄꯥꯝꯃꯨꯕꯒꯤꯅꯦ, ꯃꯥꯒꯤ ꯆꯥꯛ ꯁꯔꯨꯛꯇ ꯌꯥꯎꯕ ꯑꯩꯈꯣꯏꯒꯤ ꯉꯥꯔꯧ ꯍꯥꯏꯇꯥꯔꯦꯅꯦ, ꯈꯪꯕ꯭ꯔꯥ? ꯁꯤ ꯐꯥꯎꯕꯀꯣ ꯏꯆꯦꯁꯤꯒꯤꯗꯃꯛꯇ ꯊꯤꯟꯕꯤꯔꯛꯑꯦ ꯍꯥꯏꯕ꯫ ꯑꯗꯩ ꯑꯆꯥꯄꯣꯠꯀ ꯃꯌꯥꯝ ꯂꯩꯗꯅ, ꯑꯗꯒꯤ ꯀꯣꯏꯕ ꯂꯥꯡꯕꯒ ꯃꯌꯥꯝ ꯆꯠꯇꯅ ꯈꯣꯠꯇꯅ ꯇꯧꯒꯗꯕꯗꯣ ꯄꯩꯁꯥ ꯄꯥꯏꯗꯕ ꯃꯁꯦꯟ ꯉꯥꯛꯇꯅꯤꯅꯅꯦ, ꯈꯪꯕ꯭ꯔꯥ? ꯌꯥꯝ ꯆꯠꯂꯛꯇꯦ ꯍꯥꯏꯌꯦ꯫ ꯑꯗꯒꯤ ꯃꯤ ꯂꯩꯗꯅ, ꯑꯩꯈꯣꯏꯗꯤ ꯀꯨꯝꯍꯩ ꯍꯔꯥꯎ ꯃꯇꯝꯗ ꯑꯩꯈꯣꯏ ꯒꯤꯐꯀ ꯄꯤꯅꯗꯅ ꯑꯗꯨꯃꯥꯏꯅ ꯇꯧꯕꯁꯤꯁꯨ ꯃꯣꯏ ꯄꯥꯝꯃꯨꯕꯁꯤꯅ ꯀꯌꯥ ꯄꯤꯔꯛꯇꯦ ꯍꯥꯏꯌꯦꯕꯀꯣ, ꯂꯩꯖꯗꯕꯒꯤ ꯄꯤꯔꯛꯇꯕ ꯍꯥꯏꯇꯥꯔꯦ꯫ ꯑꯗꯣ ꯍꯦꯟꯖꯥꯡꯒꯅꯦ ꯈꯤꯇꯪ ꯍꯥꯎꯕ ꯀꯥꯏꯁꯦ ꯑꯗꯨꯝ ꯌꯣꯝꯃꯒꯒ ꯊꯤꯟꯖꯔꯛꯑꯦ, ꯈꯪꯕ꯭ꯔꯥ? ꯏꯆꯦꯁꯤꯗꯅꯦ ꯃꯥꯒꯤ ꯊꯋꯥꯏ ꯑꯣꯏꯕꯁꯤꯅꯅꯦ ꯌꯥꯝ ꯄꯤꯖꯔꯝꯕꯁꯦ ꯑꯩꯈꯣꯏꯒꯤ ꯄꯥꯛꯅꯝꯁꯤꯒꯅꯦ ꯉꯥꯅꯝꯁꯤꯒ ꯁꯤꯁꯦ ꯌꯥꯝ ꯄꯤꯖꯩ ꯍꯥꯏ꯫ ꯑꯗ ꯄꯤꯔꯛꯏꯁꯤꯁꯨꯅꯦ ꯑꯩꯈꯣꯏ ꯈꯖꯤꯛ ꯈꯛꯇꯅꯦ, ꯈꯪꯕ꯭ꯔꯥ? ꯈꯖꯤꯛ ꯈꯛꯇꯪ ꯍꯥꯏꯇꯥꯔꯦ꯫ ꯑꯗꯩ ꯃꯥꯅ ꯃꯥꯒꯤ ꯄꯥꯝꯃꯨꯕꯁꯤꯅꯅꯦ ꯃꯥꯒꯤ ꯆꯥꯛꯂꯨꯛꯇ ꯌꯥꯎꯕ ꯃꯥꯒꯤ ꯉꯥꯔꯧ ꯁꯔꯨꯛꯁꯦ ꯍꯥꯏꯇꯥꯔꯦ, ꯁꯤꯁꯦ ꯄꯤꯔꯛꯄ ꯍꯥꯏꯇꯥꯔꯦꯀꯣ꯫ ꯒꯥꯔꯤꯗꯒ ꯊꯑꯣꯏꯅ ꯊꯤꯟꯕ ꯂꯥꯛꯑꯦ꯫ ꯌꯥꯝ ꯀꯟꯅ ꯅꯛꯅꯕ ꯂꯝꯗꯤ ꯅꯠꯇꯦ ꯍꯥꯏꯌꯦꯕꯀꯣ꯫ ꯑꯗꯣ ꯒꯥꯔꯤ ꯃꯆꯥꯁꯤꯗꯒꯅꯦ, ꯈꯪꯕ꯭ꯔꯥ, ꯉꯥꯅꯝ ꯈꯖꯤꯛ ꯈꯛꯀꯥꯁꯦ, ꯑꯗꯒꯤ ꯄꯥꯛꯅꯝ ꯈꯖꯤꯛ ꯈꯛꯀꯥꯁꯦ ꯑꯗꯨꯝ ꯃꯥꯒꯤꯗꯃꯛꯇ ꯊꯤꯟꯕꯤꯔꯛꯑꯦ ꯍꯥꯏꯌꯦꯕꯀꯣ꯫ ꯌꯥꯝ ꯅꯨꯡꯁꯤꯕꯗꯣꯀꯣ꯫ ꯑꯗꯩ ꯏꯆꯦꯁꯤꯅ ꯀꯩꯒꯤ ꯊꯤꯜꯂꯛꯏꯅꯣ ꯍꯪꯕꯁꯦ, ꯈꯪꯕ꯭ꯔꯥ, ꯁꯨꯃꯥꯏꯅ ꯍꯥꯏ ꯍꯥꯏꯌꯦ ꯈꯪꯕ꯭ꯔꯥ? ꯃꯥꯒꯤ ꯄꯥꯝꯃꯨꯕꯁꯤꯅ, "ꯑꯩꯗꯤ ꯉꯥꯅꯝꯒꯨꯝꯕ ꯄꯥꯛꯅꯝꯒꯨꯝꯕꯁꯦ ꯈꯪꯕ꯭ꯔꯥ, ꯁꯤꯁꯦ ꯑꯩ ꯌꯥꯝ ꯄꯥꯝꯃꯦ, ꯑꯩꯅ ꯌꯥꯝ ꯍꯥꯎꯅ ꯆꯥꯏ꯫ ꯑꯗꯣ ꯑꯩꯅ ꯅꯪꯁꯦ ꯑꯇꯥꯡꯕ ꯑꯗꯨꯝ ꯄꯤꯖꯕ ꯉꯝꯗ꯭ꯔꯁꯨꯅꯦ ꯈꯪꯕ꯭ꯔꯥ, ꯑꯩꯅ ꯌꯥꯝ ꯄꯥꯝꯅ ꯌꯥꯝ ꯍꯥꯎꯅ ꯆꯥꯖꯕꯁꯦ ꯅꯪꯁꯨ ꯄꯤꯖꯅꯤꯡꯉꯤ, ꯑꯗꯨꯒꯤꯅꯦꯅ" ꯍꯥꯏꯌꯦ ꯈꯪꯕ꯭ꯔꯥ? ꯏꯆꯦꯁꯦ ꯌꯥꯝ ꯍꯔꯥꯎꯋꯦ ꯍꯥꯏꯕꯀꯣ꯫ ꯍꯥꯏꯗꯤ ꯃꯄꯨꯔꯣꯏꯕꯅꯦꯅ ꯈꯟꯖꯕꯗꯣꯀꯣ, ꯍꯥꯏꯗꯤ ꯃꯥꯒꯤꯗꯃꯛꯇ ꯀꯅꯥꯅ ꯈꯜꯂꯣꯏꯗꯣꯏꯅꯣ? ꯑꯁꯨꯛ ꯌꯥꯝ ꯊꯤꯅ ꯂꯨꯅ ꯇꯧꯔꯒ꯫ ꯑꯗ ꯁꯨꯃꯥꯏꯅ ꯂꯩꯔꯛꯑꯦ ꯍꯥꯏ꯫ ꯑꯗ ꯁꯤꯗꯒꯤꯅꯦ ꯃꯣꯏ ꯑꯅꯤ ꯂꯥꯞꯊꯣꯛꯅꯈꯤꯕꯒꯤ ꯃꯔꯝꯁꯦꯀꯣ, ꯃꯣꯏꯕꯥꯅꯤ ꯍꯥꯏꯗꯤ ꯇꯥꯝꯅꯈꯤꯕꯒꯤ ꯃꯔꯝꯁꯤꯅ ꯁꯨꯃꯥꯏꯅ ꯑꯣꯏ ꯍꯥꯏ꯫ ꯁꯤꯒꯤ ꯃꯔꯨꯑꯣꯏꯕꯁꯦ ꯏꯆꯦꯅ ꯈꯟꯖꯕꯕꯨꯀꯣ, ꯅꯣꯡꯃ ꯑꯩꯈꯣꯏꯒꯤ ꯃꯥꯒꯤ ꯊꯋꯥꯏ ꯑꯣꯏꯕꯁꯤꯒꯤ ꯃꯃꯥꯁꯦ ꯏꯆꯦꯁꯤꯒꯤ ꯅꯝꯕꯔꯁꯤꯗ ꯐꯣꯟ ꯇꯧꯔꯛꯑꯦ ꯍꯥꯏꯌꯦꯕꯀꯣ꯫ ꯑꯗꯩ ꯃꯥꯁꯦ ꯊꯕꯛ ꯇꯧꯕꯅꯤꯅ ꯐꯣꯟꯁꯦ ꯈꯪꯗꯕ, ꯃꯥ ꯀꯥꯎꯗ꯭ꯔꯦ, ꯃꯤꯁ ꯀꯣꯜ ꯃꯔꯤ ꯂꯩꯔꯝꯃꯦ ꯍꯥꯏꯀꯣ, ꯅꯝꯕꯔ ꯈꯪꯗꯕ ꯃꯤꯁ ꯀꯣꯜ ꯃꯔꯤ ꯂꯩꯔꯝꯕ꯫ ꯑꯗꯩ ꯃꯥꯅ ꯈꯪꯗꯗꯅ ꯑꯃꯨꯛ ꯀꯅꯥꯅꯣꯅ ꯃꯥꯁꯦ ꯑꯃꯨꯛ ꯇꯧꯔꯨꯕ ꯍꯥꯏꯇꯥꯔꯦ꯫ ꯇꯧꯔꯨꯕꯗꯒꯤ ꯐꯣꯟꯁꯦ ꯄꯥꯏꯔꯛꯑꯒ ꯋꯥꯔꯤ ꯁꯥꯟꯅꯕꯁꯤꯗ ꯃꯃꯥꯅꯦꯅ ꯍꯥꯏꯔꯛꯄ ꯍꯥꯏꯇꯥꯔꯦ꯫ ꯑꯗꯩ ꯏꯆꯦꯁꯤꯅꯅꯦ ꯃꯇꯝꯗꯨꯗ ꯄꯪꯕꯒꯤ ꯆꯥꯡꯁꯦ ꯈꯪꯕ꯭ꯔꯥ, "ꯑꯁ, ꯃꯃꯥꯅꯦ" ꯍꯥꯏ, "ꯑꯩꯒꯤ ꯄꯥꯝꯃꯨꯕꯒꯤ ꯃꯃꯥꯅꯦ" ꯍꯥꯏꯕꯗꯅꯦ ꯐꯣꯟꯁꯤꯗ ꯂꯥꯏꯕꯛ ꯀꯠꯂꯤ꯫ ꯍꯥꯏꯗꯤ ꯌꯥꯝꯅ ꯕꯦꯕꯥꯔ ꯊꯝꯖꯕꯗꯣꯀꯣ, ꯑꯗꯨꯃꯥꯏꯅ꯫ ꯑꯗꯩ ꯃꯃꯥꯁꯤꯅ ꯅꯨꯃꯤꯠꯁꯤꯗ ꯋꯥꯍꯩ ꯈꯔ ꯍꯥꯏꯔꯛꯑꯦ ꯍꯥꯏ, "ꯂꯥꯏꯔꯤꯛ ꯂꯥꯏꯁꯨ ꯇꯝꯈꯣ ꯈꯣꯠꯈꯣ, ꯅꯣꯏꯕꯥꯅꯤ ꯄꯥꯎ ꯌꯥꯝ ꯇꯥꯏ" ꯈꯣꯠꯂꯦꯅ꯫ ꯃꯃꯥꯁꯤꯅ ꯍꯥꯏꯔꯤꯕ ꯋꯥꯁꯦ ꯏꯆꯦꯁꯦ ꯒ꯭ꯌꯥꯟ ꯂꯣꯏ ꯇꯥꯏ ꯍꯥꯏ, ꯃꯥꯁꯨ ꯈꯪꯉꯦ ꯍꯥꯏ, ꯅꯨꯡꯉꯥꯏꯇꯕꯁꯨ ꯐꯥꯎꯋꯦ ꯍꯥꯏ, ꯈꯟꯁꯨ ꯈꯟꯖꯩ ꯍꯥꯏ, "ꯑꯩꯕꯨ ꯀꯅꯥꯅ ꯃꯆꯥ ꯃꯃꯧ ꯑꯣꯏꯕꯗꯤ ꯄꯥꯝꯗꯣꯏꯅꯣ? ꯑꯩꯒꯤ ꯐꯤꯕꯝ ꯐꯤꯔꯦꯞꯁꯤꯅ" ꯃꯥ ꯈꯪꯉꯦ ꯍꯥꯏꯕ꯫ ꯃꯃꯥꯁꯤꯅ ꯍꯥꯏꯔꯛꯄ ꯋꯥꯁꯦ ꯃꯥ "ꯍꯣꯏ ꯏꯃꯥ" ꯍꯥꯏꯕꯗꯒꯤ ꯍꯦꯟꯕ ꯋꯥꯍꯩ ꯑꯃꯠꯇ ꯈꯨꯝꯈꯤꯗꯦ ꯍꯥꯏꯌꯦꯕꯀꯣ, ꯅꯨꯡꯁꯤꯕꯅꯤꯅꯀꯣ꯫ ꯑꯗꯣ ꯃꯥꯁꯦ ꯊꯋꯥꯏꯗꯤ ꯅꯨꯡꯉꯥꯏꯇꯦ ꯍꯥꯏ꯫ ꯅꯨꯃꯤꯠꯁꯤꯗꯗꯤ ꯋꯥꯔꯤ ꯁꯥꯟꯅꯕꯁꯤꯗꯀꯣ, "ꯅꯣꯏ ꯏꯃꯥ ꯐꯣꯟ ꯇꯧꯔꯛꯑꯝꯃꯦꯅ" ꯃꯥꯒꯤ ꯄꯥꯝꯃꯨꯕꯁꯤꯗ ꯍꯥꯏꯗꯦ ꯍꯥꯏꯌꯦꯕ꯫ ꯑꯗꯩ ꯃꯥꯁꯦ ꯍꯥꯏꯔꯔꯣꯏꯒꯦꯗꯅ ꯑꯃꯨꯛ ꯈꯜꯂꯦ꯫ ꯑꯗꯩ ꯃꯤꯑꯣꯏꯕꯁꯦ ꯈꯝꯕꯟꯕ ꯐꯥꯎꯖꯕꯅꯤꯅ ꯑꯃꯨꯛꯁꯨ ꯃꯥꯅ ꯃꯇꯝꯗꯨꯗ ꯄꯨꯛ ꯐꯠꯇꯕ ꯍꯥꯏꯒꯗ꯭ꯔꯥ ꯀꯣ, ꯃꯥꯅꯗꯤ ꯄꯨꯛ ꯐꯠꯇꯕ ꯍꯥꯏꯒꯗ꯭ꯔꯥꯅ ꯍꯥꯏ꯫ ꯑꯗꯣ ꯑꯩꯒꯤ ꯁꯥꯏꯠꯇꯒꯤꯗꯤ ꯄꯨꯛ ꯐꯠꯇꯕ ꯅꯠꯇꯦ, ꯑꯩꯈꯣꯏ ꯈꯝꯕꯟꯖꯕꯒꯤꯅꯦꯕ꯫ ꯑꯗꯩ ꯃꯥꯅ ꯍꯥꯏ ꯍꯥꯏꯕꯀꯣ, ꯅꯤꯅꯤ ꯍꯨꯝꯅꯤ ꯂꯩꯔꯒ "ꯏꯃꯥꯗꯣ ꯑꯩꯉꯣꯟꯗ ꯐꯣꯟ ꯇꯧꯔꯛꯑꯝꯃꯦ ꯗꯗꯥꯅ" ꯍꯥꯏꯕꯖꯥꯠꯅꯤ꯫ ꯁꯤ ꯋꯥꯁꯦ ꯍꯦꯛ ꯇꯥꯕꯁꯤꯗꯀꯣ, ꯍꯥꯏꯗꯤ ꯃꯥꯒꯤ ꯄꯥꯝꯃꯨꯕꯁꯦ, ꯍꯥꯏꯗꯤ ꯄꯥꯈꯠꯆꯕꯗꯣ, "ꯏꯃꯥꯅ ꯅꯉꯣꯟꯗ ꯀꯩ ꯍꯥꯏꯔꯝꯃꯤ ꯈꯣꯠꯂꯝꯃꯤꯅ?" ꯌꯥꯝ ꯐꯖꯅ ꯍꯪꯉꯦ ꯍꯥꯏ꯫ "ꯅꯪ ꯁꯥꯎꯒꯅꯨ, ꯑꯩꯈꯣꯏ ꯃꯥꯁꯦ ꯃꯊꯣꯡ ꯃꯔꯝ ꯈꯪꯗꯅ ꯋꯥ ꯌꯥꯝ ꯉꯥꯡꯕꯅꯤ ꯈꯣꯠꯄꯅꯤ" ꯀꯥꯏꯅ ꯑꯗꯨꯃꯥꯏꯅ ꯍꯥꯏ ꯍꯥꯏꯕꯀꯣ꯫ ꯑꯗꯨꯃꯥꯏꯅ ꯏꯃꯥꯅ ꯑꯩꯉꯣꯟꯗ ꯀꯩꯁꯨꯝꯇ ꯍꯥꯏꯔꯝꯗꯦ, ꯁꯨꯝ ꯀꯩꯝꯇ ꯍꯥꯏꯔꯝꯗꯤꯌꯦ ꯈꯣꯠꯇꯦꯅ ꯃꯥꯁꯦ ꯐꯥꯗꯩ ꯍꯥꯏꯕꯀꯣ꯫ ꯃꯥꯒꯤ ꯁꯥꯎꯅꯤꯡꯕ ꯈꯣꯠꯅꯤꯡꯕ ꯂꯩꯔꯁꯨ ꯐꯥꯗꯩ ꯍꯥꯏ꯫ ꯑꯗꯩ ꯃꯥꯏ ꯅꯨꯄꯥꯁꯤꯅ ꯍꯥꯏ, "ꯏꯃꯥꯅꯅꯦ ꯑꯇꯩ ꯑꯇꯩ ꯉꯥꯡꯉꯁꯨ ꯅꯪ ꯋꯥꯈꯜ ꯍꯣꯡꯈꯤꯅꯨ, ꯅꯪ ꯑꯩ ꯊꯥꯗꯣꯛꯑꯒ ꯆꯠꯈꯤꯅꯨꯀꯣ, ꯅꯪ ꯑꯩ ꯊꯥꯗꯣꯛꯑꯒ ꯆꯠꯂꯗꯤ ꯑꯩ ꯅꯪ ꯍꯥꯠꯇꯣꯛꯀꯅꯤ" ꯀꯥꯏꯅꯒ ꯁꯨꯃꯥꯏꯅꯒ ꯍꯥꯏꯔꯛꯑꯦ ꯍꯥꯏꯕꯀꯣ꯫ ꯑꯗꯩ ꯁꯤ ꯍꯥꯏꯔꯛꯄꯁꯤꯗ ꯃꯥꯅ ꯌꯥꯝ ꯊꯥꯖꯖꯕ ꯍꯥꯏꯇꯥꯔꯦ꯫ ꯑꯗꯩ ꯃꯣꯏꯕꯥꯅꯤꯁꯦ ꯌꯥꯝ ꯅꯨꯡꯁꯤꯅꯩ ꯍꯥꯏ, ꯅꯨꯡꯁꯤ ꯃꯔꯤꯗꯣ ꯑꯗꯨꯝ ꯌꯥꯝ ꯅꯨꯡꯁꯤꯕ ꯍꯥꯏꯇꯥꯔꯦ꯫ ꯏꯆꯦꯅ ꯃꯥꯒꯤ ꯅꯨꯡꯁꯤꯕꯁꯤꯗ ꯃꯥꯏ ꯊꯃꯣꯏꯁꯦ ꯄꯤꯊꯣꯛꯈ꯭ꯔꯦ꯫ ꯅꯨꯡꯁꯤ ꯃꯔꯤꯁꯦ ꯌꯥꯝ ꯆꯦꯠꯅ ꯅꯨꯡꯁꯤꯅꯈ꯭ꯔꯦ ꯍꯥꯏ, ꯃꯔꯤꯁꯦ ꯌꯥꯝ ꯅꯛꯅ ꯅꯨꯡꯁꯤꯅꯩ ꯍꯥꯏꯌꯦꯕꯀꯣ꯫ ꯑꯗꯩ ꯁꯤꯗꯒꯤꯗꯤ ꯈꯔ ꯈꯔ ꯑꯗꯨꯝ ꯊꯥꯞꯇꯣꯛꯅꯕ ꯍꯧꯔꯛꯑꯦ ꯍꯥꯏꯌꯦ ꯃꯣꯏ ꯑꯅꯤꯁꯦ꯫ ꯑꯗꯩ ꯊꯥꯞꯇꯣꯛꯅꯈꯤꯕꯁꯤꯅ ꯀꯃꯥꯏꯅ ꯇꯧꯒꯦꯗ, ꯏꯆꯦꯁꯤꯒꯤ ꯄꯥꯝꯃꯨꯕꯁꯦꯀꯣ, ꯃꯣꯏꯒꯤ ꯄꯥꯝꯃꯨꯕꯁꯦ ꯃꯥꯁꯦ ꯅꯣꯡꯃ ꯂꯥꯛꯑꯦ ꯍꯥꯏꯌꯦ꯫ ꯂꯥꯛꯑꯒ ꯑꯩꯁꯦ ꯃꯥꯁꯇꯔꯁꯦ ꯗꯦꯜꯂꯤꯗ ꯑꯣꯏꯅ ꯇꯧꯔꯣꯅ ꯏꯃꯥꯅ ꯍꯥꯏꯌꯦꯅ ꯍꯥꯏꯕ꯫ ꯑꯗꯩ ꯃꯃꯥꯁꯤꯅꯗꯤ ꯃꯣꯏꯕꯥꯅꯤ ꯈꯪꯅꯕꯁꯦ ꯑꯩꯈꯣꯏꯒꯤ ꯁꯨꯡꯄꯥꯝ ꯄꯥꯝꯗꯕꯒꯤ ꯑꯣꯏꯕꯖꯥꯠꯅꯦꯕ, ꯊꯥꯞꯇꯣꯛꯅꯕ ꯁꯤꯜꯂꯛꯄꯗꯣꯀꯣ꯫ ꯑꯗꯨꯅꯦ ꯏꯆꯦꯁꯨ ꯈꯪꯉꯦ ꯍꯥꯏ꯫ ꯑꯗꯩ ꯃꯥꯁꯦ ꯌꯥꯝ ꯅꯨꯡꯉꯥꯏꯇꯦ ꯑꯗꯨ ꯍꯥꯏꯔꯛꯄꯗ, ꯁꯥꯎꯅꯤꯡꯕꯗꯣ ꯈꯪꯕ꯭ꯔꯥ? ꯁꯥꯎꯅꯤꯡꯒꯨꯝ ꯀꯩꯒꯨꯝ ꯇꯧꯔ ꯃꯥꯁꯤꯅ ꯑꯗꯨꯝ ꯃꯥꯒꯤ ꯄꯥꯝꯃꯨꯕꯁꯤꯗ ꯑꯣꯏꯅ ꯇꯥꯏꯅꯕꯗꯣꯀꯣ꯫ ꯑꯗꯩ ꯅꯨꯃꯤꯠꯁꯤꯗꯅꯦ ꯃꯥꯏ ꯄꯥꯝꯃꯨꯕꯁꯤꯅꯅꯦ ꯈꯪꯕ꯭ꯔꯥ, ꯆꯦꯜꯂꯁꯤ ꯀꯥꯏꯅ ꯍꯥꯏꯔꯝꯃꯕ, ꯃꯥ ꯑꯗꯨꯝ ꯏꯟꯅꯔ ꯑꯗꯨꯝ ꯆꯦꯟꯅꯤ ꯍꯥꯏꯌꯦꯕꯀꯣ꯫ ꯍꯥꯏꯗꯤ ꯑꯗꯨꯝ ꯍꯥꯏꯔꯛꯈꯤꯗ꯭ꯔꯕ ꯍꯥꯏꯇꯥꯔꯦ, ꯆꯦꯜꯂꯁꯦꯅ ꯍꯥꯏꯔꯝꯗꯕ ꯍꯥꯏꯇꯥꯔꯦ꯫ ꯑꯗꯩ ꯃꯥꯁꯨ ꯎꯄꯥꯏ ꯂꯩꯇꯗꯅ ꯂꯩꯔꯦ꯫ ꯑꯗꯩ ꯆꯪꯈ꯭ꯔꯦ, ꯃꯥꯒꯤ ꯄꯥꯝꯃꯨꯕꯁꯦ ꯂꯥꯏꯔꯤꯛ ꯇꯝꯕ ꯆꯪꯈ꯭ꯔꯦꯀꯣ꯫ ꯃꯥꯗꯤ ꯑꯗꯨꯝ ꯂꯩꯔꯦꯗꯅ꯫ ꯑꯗꯣ ꯋꯥꯔꯤꯗꯤ ꯍꯥꯟꯅꯗꯧꯅ ꯑꯗꯨꯝ ꯁꯥꯟꯅꯈꯤꯗ꯭ꯔꯦ ꯍꯥꯏꯌꯦꯕꯀꯣ꯫ ꯁꯥꯟꯅꯗ꯭ꯔꯁꯨ ꯅꯨꯡꯁꯤꯕꯗꯤ ꯑꯗꯨꯝ ꯃꯌꯦꯡ ꯇꯥꯗꯦ ꯍꯥꯏ, ꯑꯗꯨꯝ ꯅꯨꯡꯁꯤꯅꯩ ꯍꯥꯏ꯫ ꯅꯣꯡ ꯐꯥꯗꯣꯛꯀꯅꯦ ꯋꯥꯔꯤ ꯁꯥꯟꯅꯕꯁꯤꯗ ꯑꯗꯨꯝ ꯅꯨꯡꯁꯤꯅꯅ ꯑꯗꯨꯝ ꯁꯥꯟꯅꯖꯩ ꯍꯥꯏꯌꯦꯕꯀꯣ꯫ ꯑꯗꯒꯤ ꯊꯥ 7ꯃꯨꯛꯇꯤ ꯄꯥꯎꯗꯤ ꯑꯗꯨꯝ ꯐꯥꯎꯅꯕꯀꯣ꯫ ꯑꯗꯣ ꯃꯣꯏꯕꯥꯅꯤꯁꯦ ꯎꯅꯕ ꯐꯪꯗꯦ ꯍꯥꯏ꯫ ꯏꯆꯦꯗꯗꯤ ꯁꯤꯁꯦ ꯌꯥꯝ ꯑꯋꯥꯕ ꯑꯣꯏ ꯍꯥꯏ꯫ ꯑꯁ, ꯅꯨꯄꯤ ꯑꯇꯣꯞꯄꯕꯨ ꯀꯣꯏꯔꯝꯒꯗ꯭ꯔꯥ ꯀꯥꯏꯅ ꯏꯁꯧꯒꯁꯦ ꯑꯗꯨꯝ ꯁꯤꯗꯒꯤ ꯑꯗꯨꯝ ꯈꯔ ꯈꯔ ꯂꯥꯡꯕ ꯍꯧꯋꯦ ꯍꯥꯏꯕꯀꯣ꯫ ꯑꯗꯩ ꯃꯥꯒꯤ ꯊꯋꯥꯏ ꯑꯣꯏꯕꯁꯦ, ꯃꯥꯏ ꯄꯥꯝꯃꯨꯕꯁꯤꯅꯅꯦ, "ꯂꯝ ꯍꯦꯟꯒꯅꯨ ꯈꯣꯠꯀꯅꯨꯀꯣ, ꯑꯩ ꯊꯣꯛꯂꯛꯑꯒ ꯂꯝ ꯍꯦꯜꯂꯝꯃꯗꯤ ꯑꯩꯗꯤ ꯌꯥꯔꯣꯏꯗꯧꯅꯤ" ꯀꯥꯏꯅ ꯐꯖ ꯐꯖꯕ ꯋꯥꯍꯩꯁꯦ ꯃꯉꯣꯟꯗ ꯑꯗꯨꯝ ꯍꯥꯏꯕꯤꯕ ꯍꯥꯏꯇꯥꯔꯦ꯫ ꯊꯥ 7ꯀꯤ ꯃꯇꯨꯡꯗ ꯃꯣꯏꯕꯥꯅꯤ ꯑꯍꯥꯟꯕ ꯑꯣꯏꯅ ꯎꯅꯗꯣꯏꯅꯦ ꯈꯪꯕ꯭ꯔꯥ, ꯊꯣꯛꯂꯛꯇꯣꯔꯦ ꯈꯣꯠꯂꯛꯇꯣꯔꯦ ꯀꯥꯏꯅ ꯍꯥꯏꯕꯁꯤꯗꯅꯦ, ꯏꯆꯦꯁꯦ ꯌꯥꯝ ꯍꯔꯥꯎꯋꯦ ꯍꯥꯏꯀꯣ꯫ ꯃꯇꯝꯁꯤꯗ ꯃꯥꯅ ꯀꯦꯕꯁꯦ, ꯍꯥꯏꯗꯤ ꯊꯣꯛꯂꯛꯀꯥꯟꯗ ꯃꯥꯁꯦ ꯌꯥꯝ ꯐꯖꯩ ꯍꯥꯏꯅꯕꯅꯦ꯫ ꯈꯔ ꯑꯩꯈꯣꯏꯒꯤ ꯂꯩꯕꯗꯣ, ꯅꯨꯄꯤ ꯃꯌꯥꯝ ꯈꯪꯉꯝꯅꯤ, ꯅꯨꯄꯥꯁꯨ ꯈꯪꯉꯝꯅꯤ꯫ ꯑꯩꯈꯣꯏ ꯃꯣꯔꯦ ꯆꯟꯗꯣꯟ ꯍꯥꯏꯕ꯭ꯔꯥ, ꯃꯣꯔꯦ ꯆꯟꯗꯟ ꯍꯥꯏꯕ꯭ꯔꯥ, ꯑꯃ ꯕꯣꯛꯁ ꯃꯆꯥꯗꯒ, ꯀꯧꯇꯥ ꯃꯆꯥꯗ ꯍꯥꯜꯂꯒ ꯃꯥꯏ ꯇꯩꯅꯕꯗꯣ, ꯑꯗꯨꯒꯁꯦ ꯂꯩꯌꯦ ꯃꯥꯁꯦ꯫ ꯑꯗꯩ ꯃꯥꯅꯀꯣ ꯑꯩꯈꯣꯏ ꯁꯦꯀꯦꯟ ꯍꯦꯟꯗꯒꯤ ꯐꯨꯔꯤꯠ ꯈꯨꯗꯥꯡ ꯑꯁꯥꯡꯕꯤ ꯑꯃ ꯂꯤꯠꯂꯦ ꯍꯥꯏꯕꯀꯣ꯫ ꯁꯤꯁꯤꯃ ꯁꯨꯡꯊꯥ ꯊꯥꯗꯔꯤ, ꯑꯩꯈꯣꯏ ꯀꯨꯆꯨꯁꯦ ꯉꯧꯅꯕ ꯍꯥꯏꯇꯥꯔꯦ, ꯀꯨꯆꯨ ꯉꯧꯅꯕ꯫ ꯑꯗ ꯑꯗꯨꯃꯥꯏꯅꯒ ꯐꯅ ꯀꯨꯏꯅ ꯃꯥꯁꯦ ꯀꯦꯔꯒꯒ ꯂꯩ ꯍꯥꯏꯌꯦ ꯈꯪꯕ꯭ꯔꯥ꯫ ꯑꯗꯩ ꯎꯅꯩ ꯍꯥꯏꯌꯦ꯫ ꯑꯁ, ꯃꯥꯏ ꯅꯨꯄꯥꯁꯦ ꯍꯦꯛ ꯂꯥꯛꯄꯒꯅꯦ, ꯃꯣꯏ ꯄꯥꯝꯃꯨꯕꯁꯦ ꯃꯥꯁꯨ ꯍꯦꯛ ꯊꯣꯛꯂꯛꯄꯒꯅꯦ, ꯅꯨꯡꯗꯥꯡꯋꯥꯏꯔꯝꯁꯦ ꯍꯦꯛꯇ ꯂꯥꯛꯑꯦꯌꯦ ꯃꯥ ꯎꯅꯕ ꯈꯪꯕ꯭ꯔꯥ꯫ ꯑꯗꯩ ꯃꯥꯁꯨ ꯊꯣꯛꯑꯦ꯫ ꯑꯗ ꯃꯣꯏꯕꯥꯅꯤꯒꯤ ꯍꯦꯛ ꯃꯣꯏ ꯑꯗꯥꯏꯒꯤ ꯄꯥꯈꯪ ꯂꯩꯁꯥꯕꯤ ꯎꯅꯐꯝꯁꯤꯗ ꯎꯅꯩ ꯍꯥꯏꯌꯦ ꯃꯣꯏꯕꯥꯅꯤꯁꯦ꯫ ꯑꯗ ꯃꯣꯏ ꯄꯥꯝꯃꯨꯕꯅꯅꯦ ꯃꯥꯒꯤꯅꯦꯅ ꯑꯩꯈꯣꯏ ꯕꯦꯒ ꯑꯃ ꯂꯩꯔꯛꯑꯦ ꯍꯥꯏꯌꯦꯕꯀꯣ꯫ ꯑꯗ "ꯁꯦ ꯅꯪꯒꯤꯅꯦ ꯁꯤꯁꯦꯅ" ꯄꯤ ꯍꯥꯏ꯫ ꯕꯦꯒꯇꯣ ꯍꯧꯖꯤꯛ ꯐꯥꯎꯕ ꯑꯗꯨꯝ ꯂꯩꯔꯤ ꯍꯥꯏꯌꯦ ꯏꯆꯦꯒꯤ ꯅꯥꯛꯁꯤꯗꯀꯣ꯫ ꯊꯝꯖꯕꯗꯣ ꯃꯟꯗꯤ ꯃꯜꯂꯦ ꯍꯥꯏ, ꯃꯥꯅ ꯑꯗꯨꯝ ꯄꯨꯕꯗ ꯁꯤꯖꯤꯟꯅꯕꯒꯤꯅꯦ ꯃꯟꯗꯤ ꯃꯜꯂꯦ ꯈꯪꯕ꯭ꯔꯥ꯫ ꯑꯗꯣ ꯑꯗꯨꯝ ꯂꯩꯔꯤ ꯍꯥꯏꯌꯦ꯫ ꯑꯗꯩ ꯋꯥꯔꯤꯁꯦ ꯁꯥꯟꯅꯔꯒ ꯃꯣꯏ ꯄꯥꯝꯃꯨꯕꯁꯦ ꯃꯥꯅ ꯆꯠꯂꯝꯗꯥꯏꯁꯤꯗꯁꯨ ꯎꯅꯩ ꯍꯥꯏꯌꯦꯕꯀꯣ ꯏꯆꯦꯁꯤꯒꯀꯣ꯫ ꯎꯅꯩꯌꯦ, ꯃꯣꯏꯁꯦ ꯀꯣꯏꯕ ꯑꯗꯨꯝ ꯆꯠꯂꯦ ꯍꯥꯏꯌꯦ꯫ ꯑꯗꯩ ꯆꯠꯈ꯭ꯔꯦ꯫ ꯁꯤꯗꯒꯤ ꯆꯠꯈꯤꯕꯗꯒꯤꯗꯤ ꯑꯗꯨꯝ ꯍꯣꯡꯈ꯭ꯔꯦ ꯋꯥꯈꯜꯁꯦ꯫ ꯏꯆꯦꯁꯤꯒꯤ ꯅꯨꯡꯉꯥꯏꯕꯒꯤ ꯄꯨꯟꯁꯤꯁꯤꯒꯤ ꯇꯥꯡꯀꯛꯁꯤꯗ ꯂꯣꯏꯔꯦ ꯍꯥꯏ ꯈꯪꯕ꯭ꯔꯥ꯫ ꯐꯣꯟ ꯇꯧꯔꯦ, ꯀꯌꯥ ꯄꯥꯏꯔꯛꯇꯕꯤ, ꯑꯗꯒꯤ ꯄꯥꯏꯔꯛꯑꯁꯨ "ꯑꯩ ꯊꯕꯛ ꯁꯪꯗꯦ ꯈꯣꯠꯇꯦ, ꯉꯥꯏꯍꯥꯛ ꯂꯩꯔ ꯇꯧꯔꯛꯀꯦ" ꯍꯥꯏꯔꯒ ꯇꯧꯔꯛꯈꯤꯕ ꯅꯨꯃꯤꯠꯁꯨ ꯍꯦꯛ ꯌꯥꯎꯋꯦ, ꯇꯧꯔꯛꯇꯕꯁꯨ ꯑꯗꯨꯝ ꯌꯥꯎꯋꯦ꯫ ꯏꯆꯦꯅꯁꯨ ꯑꯗꯨꯝ ꯈꯪꯖꯩ ꯍꯥꯏꯌꯦꯕꯀꯣ, ꯃꯥꯒꯤ ꯐꯤꯕꯝ ꯐꯤꯔꯦꯞꯁꯤꯗ ꯀꯥꯏꯅ꯫ ꯑꯗꯨ ꯌꯥꯝꯗꯤ ꯅꯨꯡꯉꯥꯏꯇꯦ ꯍꯥꯏ꯫ ꯑꯗꯣ ꯏꯆꯦꯁꯤꯅꯅꯦ, ꯃꯥꯒꯤ ꯄꯥꯝꯃꯨꯕꯁꯦ ꯃꯥꯕꯨ ꯑꯗꯨꯝ ꯅꯨꯡꯁꯤꯕꯒꯤ ꯃꯔꯝꯗꯤꯅꯦ, ꯅꯣꯡꯃꯇ ꯃꯉꯣꯟꯗ ꯆꯩꯔꯝꯗꯦ ꯍꯥꯏꯌꯦꯕ꯫ ꯃꯥꯒꯤ ꯐꯠꯇꯅꯕ ꯋꯥꯍꯩ ꯑꯝꯇ ꯍꯥꯏꯔꯝꯗꯕꯗꯣꯀꯣ, ꯍꯥꯏꯗꯤ ꯃꯥꯒꯤꯗꯃꯛꯇ ꯊꯧꯅꯥ ꯑꯣꯏꯕ ꯋꯥꯍꯩ ꯉꯥꯛꯇ ꯍꯥꯏꯕꯤꯔꯝꯕ ꯍꯥꯏꯇꯥꯔꯦ꯫ ꯑꯗꯩ ꯏꯆꯦꯅ ꯁꯥꯎꯗꯅꯀꯣ, ꯍꯥꯏꯗꯤ ꯁꯤꯝ ꯊꯨꯗꯦꯛꯈꯤꯕ ꯍꯥꯏꯇꯥꯔꯦ, ꯏꯆꯦꯁꯤꯅ ꯃꯥꯅ ꯄꯥꯏꯖꯔꯤꯕ ꯁꯤꯝꯁꯦ ꯊꯨꯗꯦꯛꯈꯤꯕ ꯅꯨꯃꯤꯠꯁꯦ ꯁꯨꯃꯥꯏꯅ ꯇꯧꯕ ꯍꯥꯏꯇꯥꯔꯦ, ꯃꯥꯒꯤ ꯄꯥꯎꯁꯦ ꯇꯥꯕ ꯍꯥꯏꯇꯥꯔꯦ꯫ ꯃꯃꯥꯟꯅꯕꯤꯁꯤꯅ ꯆꯦꯜꯂꯛꯑꯒ ꯇꯝꯃꯦ ꯍꯥꯏꯌꯦꯕꯀꯣ, ꯍꯥꯏꯗꯤ "ꯅꯣꯏ ꯁꯥꯏꯁꯦ ꯑꯇꯣꯞꯄ ꯅꯨꯄꯤ ꯑꯃ ꯀꯣꯏꯅꯕ ꯃꯥꯜꯂꯤ, ꯐꯣꯟꯗ, ꯍꯥꯏꯗꯤ ꯐꯣꯟꯗ ꯐꯣꯇꯣ ꯑꯃ ꯊꯝꯃꯛꯑꯦ, ꯁ꯭ꯇꯦꯇꯁ ꯑꯃ ꯊꯝꯃꯛꯑꯦ, ꯇꯨ ꯌꯦꯡꯉꯨ ꯇꯨ" ꯀꯥꯏꯅ ꯃꯃꯥꯟꯅꯕꯤꯁꯤꯅ ꯆꯦꯜꯂꯒ ꯇꯝꯕ ꯍꯥꯏꯇꯥꯔꯦ꯫ ꯃꯥꯁꯦ ꯉꯥꯛꯇꯪꯒꯤ ꯇꯔꯪ ꯆꯠꯂꯦ ꯈꯪꯕ꯭ꯔꯥ, ꯅꯨꯡꯁꯨ ꯅꯨꯡꯉꯥꯏꯇꯕꯣꯏ ꯀꯩꯕꯣꯏ꯫ ꯑꯗꯩ ꯁꯤ ꯌꯦꯡꯉꯣ ꯍꯥꯏ, ꯌꯦꯡꯕꯗꯨꯗꯅꯦ ꯃꯥꯅ ꯑꯗꯨꯒꯤ ꯐꯣꯇꯣꯗꯣ ꯎꯕꯗꯩ ꯃꯥꯁꯦ ꯋꯥꯈꯜꯁꯦ ꯌꯥꯝ ꯅꯨꯡꯉꯥꯏꯈꯤꯗ꯭ꯔꯕ ꯍꯥꯏꯇꯥꯔꯦ꯫ ꯑꯁ, ꯌꯥꯝ ꯅꯨꯡꯉꯥꯏꯇꯦ꯫ ꯃꯥꯒꯅꯦ ꯌꯥꯝ ꯈꯦꯠꯅꯩ ꯍꯥꯏꯌꯦꯕꯀꯣ, ꯌꯥꯝꯅ ꯈꯦꯠꯅꯩꯌꯦ꯫ ꯍꯥꯏꯕꯗꯤ ꯃꯥꯅ ꯁ꯭ꯇꯦꯇꯁ ꯊꯝꯃꯛꯏꯕ ꯅꯨꯄꯤꯗꯨꯒꯅꯦ ꯃꯥꯒꯁꯦ ꯌꯥꯝ ꯈꯦꯠꯅꯅ ꯑꯣꯏꯅ ꯎꯖꯕꯗꯣ, ꯍꯥꯏꯗꯤ ꯀꯩꯝꯇ ꯋꯥꯠꯇꯦ ꯍꯥꯏ, ꯃꯁꯛꯇꯒꯤ ꯃꯇꯧꯗꯒꯤ ꯀꯩꯝꯇ ꯋꯥꯠꯇꯦ꯫ ꯑꯗꯒꯤ ꯂꯣꯏꯅ ꯀꯦꯕꯒ ꯍꯩꯕꯗꯣꯀꯣ, ꯐꯦꯁꯜꯒ ꯐꯖꯅ ꯍꯩꯕꯤ ꯅꯨꯄꯤ ꯑꯣꯏꯔꯝꯅꯤ ꯍꯥꯏꯌꯦꯕꯀꯣ꯫ ꯃꯥꯒꯗꯤ ꯌꯥꯝ ꯈꯦꯠꯅꯔꯕꯗꯣꯀꯣ꯫ ꯑꯗ ꯅꯨꯄꯥꯁꯤꯅ ꯊꯝꯃꯛꯏꯁꯤꯅ "ꯍꯦꯄꯤ ꯕꯥꯔꯗꯦ"ꯇꯪ ꯍꯥꯏꯔꯒ ꯊꯝꯃꯛꯑꯦ ꯍꯥꯏꯌꯦꯕꯀꯣ꯫ ꯑꯗ ꯃꯥꯁꯦ ꯁꯤꯒꯤ ꯅꯨꯃꯤꯠꯇꯒꯤ ꯃꯥꯁꯦ ꯑꯃꯨꯛ ꯍꯟꯅ ꯄꯥꯎ ꯐꯥꯎꯈꯤꯗ꯭ꯔꯦꯌꯦ ꯈꯪꯕ꯭ꯔꯥ꯫ ꯐꯥꯎꯔꯒꯦꯅ ꯃꯥꯁꯦ ꯑꯃꯨꯛ ꯍꯟꯅ ꯐꯥꯎꯈꯤꯗ꯭ꯔꯦ ꯍꯥꯏ꯫ ꯑꯗꯩ ꯃꯥꯁꯦ ꯀꯞꯄꯦ ꯍꯥꯏꯌꯦ꯫ ꯑꯁ, ꯀꯞꯄꯁꯤ ꯂꯣꯏꯔꯦ꯫ ꯃꯥꯅ ꯀꯞꯄꯁꯦ ꯈꯪꯕ꯭ꯔꯥ, ꯄꯨꯟꯁꯤꯁꯤꯗꯅꯦ ꯑꯗꯨꯃꯥꯏꯅ ꯑꯝꯇ ꯀꯞꯄꯛꯀꯅꯤ ꯍꯥꯏꯕꯁꯦ ꯃꯥ ꯊꯥꯖꯗ꯭ꯔꯦ ꯍꯥꯏꯌꯦꯕꯀꯣ꯫ ꯌꯥꯝ ꯀꯞꯄꯦ ꯍꯥꯏꯌꯦ꯫ ꯑꯗꯩ ꯃꯥꯅ ꯁꯥꯎꯅꯤꯡꯕꯩ ꯃꯌꯥꯏꯅ ꯁꯤꯝꯁꯤꯁꯨ ꯊꯨꯗꯦꯛꯑꯕ ꯍꯥꯏꯇꯥꯔꯦ, "ꯑꯩ ꯅꯉꯣꯟꯗꯒꯤ ꯂꯥꯞꯊꯣꯛꯑꯒꯦꯅ"꯫ ꯏꯀꯥꯏ ꯅꯨꯡꯁꯤ ꯌꯥꯅꯖꯕꯗꯣꯀꯣ, ꯏꯀꯥꯏ ꯅꯨꯡꯁꯤ ꯌꯥꯝ ꯌꯥꯅꯕ, ꯑꯗꯒꯤ ꯃꯥꯒꯤꯗꯃꯛꯇ ꯀꯅꯥꯝꯇꯒ ꯂꯩꯇ꯭ꯔꯦ, ꯑꯗꯒꯤ ꯅꯨꯡꯁꯤꯅꯔꯦ, ꯑꯗꯒꯤ ꯇꯞꯅ ꯇꯞꯅꯒ ꯂꯥꯞꯊꯣꯛꯄ ꯍꯧꯈ꯭ꯔꯒ ꯄꯨꯔꯥ ꯑꯣꯏꯅ ꯂꯥꯞꯊꯣꯛꯈꯤꯕꯒꯤ ꯇꯥꯏꯞꯇ ꯃꯥꯁꯦ ꯇꯧꯕꯗꯨꯗꯅꯦ ꯑꯗꯨꯝ ꯏꯆꯦꯁꯦ ꯌꯥꯝ ꯅꯨꯡꯉꯥꯏꯇꯦ ꯍꯥꯏ꯫ ꯑꯗꯣ ꯑꯃꯨꯛ ꯍꯟꯅꯁꯨ ꯄꯥꯎ ꯐꯥꯎꯔꯛꯈꯤꯗ꯭ꯔꯦ, ꯑꯗꯨꯝ ꯐꯥꯎꯔꯛꯈꯤꯗ꯭ꯔꯦꯕꯀꯣ꯫ ꯃꯥꯒꯤ ꯄꯥꯝꯃꯨꯕꯁꯤꯅ ꯑꯗꯨꯝ ꯐꯥꯎꯔꯛꯈꯤꯗ꯭ꯔꯦ꯫ ꯑꯗꯩ ꯑꯗꯨꯝ ꯃꯥꯅ ꯍꯪꯕꯗꯀꯣ, ꯄꯥꯎꯒ ꯑꯗꯨꯝ ꯇꯥꯕꯁꯤꯗ ꯃꯥꯏ ꯅꯨꯡꯁꯤꯅꯕ ꯃꯤ ꯂꯩꯌꯦꯅ ꯍꯥꯏ, ꯅꯨꯡꯁꯤꯅꯕ ꯃꯤ ꯂꯩꯈ꯭ꯔꯕ ꯃꯥꯜꯂꯦ ꯃꯥꯁꯦꯅ ꯑꯗꯨꯃꯥꯏꯅ ꯇꯥꯏ ꯍꯥꯏ꯫ ꯑꯗꯩ ꯏꯆꯦꯁꯦ ꯌꯥꯝ ꯅꯨꯡꯉꯥꯏꯇꯦ, ꯑꯗꯣ ꯃꯥꯁꯨ ꯑꯗꯨꯝ ꯂꯩꯔꯤ꯫ ꯃꯥꯁꯦ ꯍꯥꯏꯔꯛꯄ ꯅꯨꯄꯥ ꯑꯗꯒꯤ ꯃꯃꯥꯟꯅꯕꯤꯁꯤꯡꯅꯒ ꯁꯤꯟꯕꯤꯕ ꯑꯗꯨꯝꯗꯤ ꯂꯩ ꯍꯥꯏꯕꯀꯣ, ꯑꯗꯨꯝ ꯃꯦꯁꯦꯖꯀ ꯑꯗꯨꯝ ꯊꯥꯅꯕ, ꯋꯥꯔꯤꯒꯗꯤ ꯑꯗꯨꯝ ꯁꯥꯟꯅꯩ ꯍꯥꯏ ꯃꯥꯁꯨ꯫ ꯑꯗꯣ ꯀꯌꯥ ꯅꯨꯡꯁꯤꯕꯁꯤꯒ ꯅꯨꯡꯁꯤꯗꯕꯁꯤꯒꯗꯤ ꯈꯦꯠꯅꯕꯗꯣꯀꯣ, ꯃꯉꯣꯟꯗ ꯅꯨꯡꯁꯤꯌꯨ ꯍꯥꯏꯕꯁꯤꯃꯗꯤ ꯁꯨꯡꯌꯥ ꯌꯥꯗ꯭ꯔꯦ ꯍꯥꯏꯌꯦꯕꯀꯣ, ꯅꯨꯡꯁꯤꯌꯨꯁꯦ ꯌꯥꯗ꯭ꯔꯦ꯫ ꯑꯗꯩ ꯅꯨꯄꯤꯒꯤꯗꯤ ꯌꯥꯝ ꯂꯤꯕꯁꯦ ꯄꯥꯝꯅꯗꯦꯗꯅꯀꯣ, ꯍꯥꯏꯗꯤ ꯅꯨꯄꯥꯅ ꯅꯨꯄꯤ ꯑꯔꯤꯕꯁꯦ ꯀꯩꯁꯨ ꯄꯥꯝꯕꯤꯗꯕꯅꯦꯕ, ꯑꯉꯥꯡ ꯃꯆꯥ ꯑꯌꯥꯝꯕ ꯄꯥꯝꯕꯅꯦ꯫ ꯍꯣꯏ, ꯑꯉꯥꯡ ꯏꯟꯈꯠꯂꯛꯄꯁꯦ ꯌꯥꯝ ꯐꯖꯩ ꯅꯠꯇ꯭ꯔꯥ? ꯐꯁꯨ ꯌꯥꯝ ꯐꯖꯩ꯫ ꯑꯗꯨ ꯃꯣꯏꯅꯁꯨ ꯍꯦꯟꯅ ꯄꯥꯝꯕ꯭ꯔꯥ ꯈꯪꯗꯦ, ꯅꯨꯄꯤꯅ ꯂꯤꯁꯜꯂꯛꯄꯁꯦ ꯐꯖꯐꯝ ꯂꯩꯇꯦꯕ, ꯌꯥꯝ ꯇꯁꯦꯡꯅ ꯍꯥꯏꯔꯀꯥꯟꯗ ꯈꯪꯕ꯭ꯔꯥ? ꯑꯗꯣ ꯃꯗꯣꯝꯆꯥꯁꯤꯅꯁꯨ ꯅꯪꯁꯦ ꯂꯨꯍꯣꯡꯅꯕ ꯈꯣꯠꯅꯕ ꯇꯧꯔꯁꯤ, ꯅꯌꯨꯝ ꯅꯀꯩ ꯄꯥꯟꯕ ꯌꯥꯔꯦ, ꯁꯨꯃꯥꯏꯅ ꯁꯨꯝ ꯂꯩꯕ ꯌꯥꯗꯕꯅꯤꯅꯅ ꯍꯥꯏꯕꯖꯥꯠꯅꯤꯗ꯫ ꯑꯗꯩ ꯃꯥꯁꯦ ꯀꯞꯄ ꯅꯠꯇꯅ ꯎꯄꯥꯏ ꯂꯩꯇꯦ ꯍꯥꯏꯌꯦꯕꯀꯣ꯫ ꯑꯗꯩ ꯃꯥ ꯍꯥꯏ, "ꯑꯩꯁꯦ ꯑꯇꯣꯞꯄꯗ ꯍꯣꯡꯗꯤ ꯍꯣꯡꯈꯤꯅꯤ, ꯑꯩ ꯈꯪꯉꯤ, ꯑꯗꯨꯝ ꯍꯣꯡꯈꯤꯕ ꯇꯥꯕꯅꯤ꯫ ꯑꯩꯒꯤ ꯂꯩꯐꯝꯁꯤꯕꯨ ꯀꯔꯥꯏꯗꯅꯣꯅ? ꯑꯩꯒꯤ ꯂꯩꯐꯝ ꯑꯝꯇ ꯂꯩꯇꯦ, ꯏꯟꯗꯣꯝꯆꯥꯁꯤꯁꯨ ꯁꯨꯝ ꯃꯇꯝ ꯈꯔꯒꯤ ꯂꯩꯕꯩ ꯋꯥꯅꯤ ꯅꯠꯇ꯭ꯔꯥ? ꯑꯗꯨꯝ ꯂꯩꯕ ꯌꯥꯕ ꯅꯠꯇꯕꯅꯤꯅꯅ"꯫ ꯃꯥꯁꯦ ꯊꯋꯥꯏ ꯌꯥꯝ ꯅꯨꯡꯉꯥꯏꯇꯦ ꯍꯥꯏꯌꯦꯕꯀꯣ꯫ ꯑꯩ ꯀꯞꯅꯤꯡꯉꯛꯇꯣꯔꯦ꯫ ꯁꯨꯃꯥꯏꯅ ꯂꯩ ꯍꯥꯏꯌꯦ꯫ ꯑꯗꯣ ꯅꯦꯔꯦꯇꯔꯒꯤ ꯃꯥꯏꯀꯩꯗꯒꯤ ꯑꯩꯅ ꯍꯥꯏꯅꯤꯡꯕꯁꯦ, ꯏꯆꯦꯁꯤꯒꯤ ꯄꯥꯝꯃꯨꯕ, ꯅꯪ ꯌꯥꯝ ꯁꯥꯎꯅꯤꯡꯉꯤ, ꯍꯥꯏꯗꯤ ꯅꯪꯅꯁꯨ ꯃꯤ ꯃꯆꯥꯁꯦ ꯗꯃꯥꯗ ꯅꯨꯡꯁꯤꯔꯝꯃꯦ, ꯑꯗꯒꯤ ꯌꯥꯝ ꯂꯨꯅꯁꯨ ꯇꯧꯕꯤꯔꯝꯃꯦ꯫ ꯑꯗꯣ ꯅꯪꯅ ꯐꯖꯕ ꯑꯃ ꯎꯕꯗ, ꯍꯣꯏ, ꯅꯪꯒꯤ ꯋꯥꯈꯜꯅꯤꯀꯣ, ꯑꯃꯨꯛ ꯐꯥꯕ ꯂꯥꯛꯇꯅ꯫ ꯅꯪꯒꯤꯗꯤ ꯅꯪꯒꯤ ꯋꯥꯈꯜꯅꯦꯕ, ꯍꯥꯏꯗꯤ ꯀꯩꯁꯨꯝꯇ ꯀꯥꯏꯗꯦꯕ, ꯑꯄꯥꯝꯕ ꯂꯩꯖꯕꯗꯣꯀꯣ꯫ ꯃꯤꯑꯣꯏꯕ ꯍꯥꯏꯕꯁꯦ ꯍꯣꯡꯕ ꯅꯥꯏ꯫ ꯍꯣꯏ, ꯅꯪꯁꯨ ꯃꯇꯝꯗꯨꯒꯤ ꯏꯆꯦꯜꯗ ꯌꯥꯎꯈꯤꯕꯅꯦ ꯍꯥꯏꯇꯥꯔꯦꯅꯦ꯫ ꯑꯗꯣ ꯏꯆꯦꯁꯦ ꯅꯨꯡꯁꯤꯕꯤꯌꯣ ꯍꯥꯏꯕ꯫ ꯌꯥꯝ ꯅꯨꯡꯉꯥꯏꯇꯦ ꯍꯥꯏꯕ ꯃꯥꯁꯦ꯫ ꯁꯨꯃꯥꯏꯅ ꯁꯨꯝ ꯍꯦꯛ ꯃꯔꯥꯏꯕꯛ ꯊꯤꯅꯁꯨ ꯍꯧꯖꯔꯛꯑꯦ ꯌꯦꯡꯉꯣ꯫ ꯅꯪꯕꯨꯁꯨ ꯊꯃꯣꯏ ꯁꯦꯡꯅ ꯅꯨꯡꯁꯤꯖꯔꯨꯔꯦ꯫ ꯑꯗꯣ ꯃꯥꯒꯤꯗꯤ ꯌꯦꯡꯉꯨ, ꯅꯪꯒꯤ ꯐꯖꯕꯤ ꯑꯃꯗꯨꯗꯤ ꯃꯥꯒꯤꯗꯤ ꯃꯌꯥꯝ ꯑꯃ ꯂꯩꯔꯝꯕ ꯌꯥꯏ꯫ ꯏꯆꯦꯒꯤꯁꯤꯗꯤ ꯀꯅꯥꯝꯇ ꯂꯩꯇꯦ꯫ ꯑꯗꯨꯅ ꯑꯩꯅ ꯏꯁꯣꯔꯒꯤ ꯃꯐꯝꯗ ꯊꯧꯅꯤꯖꯔꯤꯀꯣ꯫ ꯄꯥꯝꯃꯨꯕ ꯅꯪ ꯍꯜꯂꯛꯑꯣ ꯏꯆꯦꯒꯤ ꯃꯅꯥꯛꯇ꯫ ꯑꯩ ꯉꯁꯤꯒꯤꯗꯤ ꯋꯥꯔꯤꯁꯦ ꯁ꯭ꯋꯥꯏꯗ ꯂꯣꯏꯁꯤꯟꯖꯔꯒꯦ꯫ ꯑꯗꯣ ꯑꯩꯅ ꯃꯌꯥꯝꯗ ꯍꯥꯏꯅꯤꯡꯕ ꯍꯥꯏꯇꯥꯔꯦꯀꯣ, ꯉꯁꯤꯒꯤꯗꯤ ꯑꯩꯅ ꯍꯥꯏꯅꯤꯡꯕꯁꯦ, ꯃꯃꯥ ꯑꯣꯏꯕꯤꯁꯤꯡꯗ ꯑꯩ ꯍꯥꯏꯅꯤꯡꯉꯦ, ꯁꯨꯃꯥꯏꯅ ꯇꯧꯕꯤꯒꯅꯨ꯫ ꯅꯣꯏꯅ ꯍꯧꯖꯤꯛꯀꯥꯟꯁꯦ ꯃꯌꯨꯝ ꯌꯥꯝ ꯄꯥꯟꯅꯩꯀꯣ, ꯄꯥꯟꯅꯩꯌꯦꯕ ꯍꯧꯖꯤꯛꯀꯥꯟꯁꯦ ꯃꯌꯨꯝ꯫ ꯃꯆꯥꯁꯦ ꯂꯪꯊꯣꯛ ꯂꯪꯊꯣꯛ ꯄꯪꯄꯥꯟꯗ ꯄꯥꯜꯂꯤ, ꯀꯃꯥꯏꯅ ꯇꯧꯕꯅꯣ ꯈꯪꯗꯦ꯫ ꯑꯗꯨꯃꯥꯏꯅ ꯇꯧꯕꯤꯒꯅꯨ, ꯅꯣꯏ ꯅꯆꯥꯁꯦ ꯌꯥꯝꯅ ꯋꯥꯒꯅꯤ ꯍꯥꯏꯕ꯫ ꯍꯥꯏꯗꯤ ꯃꯃꯥꯅ ꯐꯠꯇ꯭ꯔꯗꯤ ꯃꯆꯥꯁꯦ ꯌꯦꯡꯉꯣ, ꯀꯅꯥꯝꯇꯅ ꯎꯁꯤꯠꯄꯤꯗꯦ, ꯀꯅꯥꯝꯇꯅꯁꯨ ꯅꯨꯡꯁꯤꯕꯤꯗꯦ꯫ ꯑꯗꯣ ꯍꯌꯦꯡ ꯑꯁꯤꯕ ꯅꯥꯏꯕ ꯃꯆꯥ ꯉꯥꯛꯇꯅꯤ, ꯁꯤꯕ ꯅꯥꯏꯕ ꯃꯆꯥ ꯉꯥꯛꯇꯅꯤ꯫ ꯍꯌꯦꯡ ꯅꯣꯏꯅ ꯑꯍꯜ ꯑꯣꯏꯔꯀꯥꯟꯗ ꯅꯆꯥꯁꯤꯡꯁꯤꯅ ꯅꯣꯏꯗ ꯐꯖꯅ ꯇꯧꯕꯤꯈꯤꯗ꯭ꯔꯕꯀꯣ, ꯏꯃꯥ ꯑꯣꯏꯔꯁꯨ ꯑꯗꯨꯝ ꯍꯟꯅ ꯌꯦꯡꯕꯤꯗꯕ ꯇꯥꯕꯅꯤ꯫ ꯑꯗꯨꯃꯥꯏꯅ ꯈꯔ ꯈꯟꯊꯕꯤꯌꯨ꯫ ꯅꯆꯥꯅꯨꯄꯤ, ꯅꯆꯥꯅꯨꯄꯥ ꯂꯪꯊꯣꯛꯑꯒ ꯃꯌꯨꯝ ꯄꯥꯟꯕꯤꯒꯅꯨ, ꯃꯃꯥꯁꯤꯡ꯫ ꯉꯁꯤꯒꯤꯗꯤ ꯑꯩ ꯁ꯭ꯋꯥꯏꯗ ꯂꯣꯏꯁꯤꯟꯖꯔꯒꯦ꯫ ꯁꯣꯏꯈꯤ ꯂꯥꯟꯈꯤꯕ ꯌꯥꯎꯔꯁꯨ ꯃꯌꯥꯝꯅ ꯉꯥꯛꯄꯤꯌꯨ꯫